ꯄꯥꯎꯆꯦꯗ ꯐꯣꯡꯈꯤꯕ ꯇꯣꯉꯥꯟ ꯇꯣꯉꯥꯟꯕ ꯄꯥꯎꯁꯤꯡ ꯑꯃꯗꯤ ꯁꯣꯁꯤꯌꯦꯜ ꯃꯦꯗꯤꯌꯥꯗ ꯐꯪꯖꯕ ꯃꯔꯨꯑꯣꯏꯕ ꯄꯥꯎꯁꯤꯡ ꯄꯨꯗꯨꯅ ꯂꯥꯛꯆꯔꯤ꯫ ꯑꯍꯥꯟꯕꯗ ꯃꯔꯨꯑꯣꯏꯕ ꯄꯥꯎ꯫ ꯑꯦꯝꯕꯨꯁꯇ ꯂꯩꯈꯤꯗ꯭ꯔꯕ KNA ꯊꯥꯄꯤꯅ ꯁꯤꯖꯤꯟꯅꯔꯝꯕ ꯀꯥꯔꯒꯤ ꯅꯝꯕꯔ ꯁꯥꯁꯤꯟꯅꯕ ꯑꯣꯏꯔꯝꯂꯦ꯫ ꯅꯥꯒꯥꯒꯤ ꯂꯝꯗ ꯀꯨꯀꯤꯒꯤ ꯖꯔꯃꯟ ꯔꯣꯗ ꯅꯠꯇ꯭ꯔꯒ ꯇꯥꯏꯒꯔ ꯔꯣꯗ ꯁꯦꯝꯕ ꯌꯥꯔꯣꯏ ꯍꯥꯏꯅ ꯅꯥꯒꯥꯁꯤꯡꯅ ꯐꯣꯡꯗꯣꯛꯈꯤꯕꯒꯤ ꯋꯥꯐꯝꯁꯤꯡ ꯑꯃꯗꯤ ꯀꯨꯀꯤꯅ ꯃꯌꯨꯝ ꯃꯀꯩ ꯇꯨꯝꯅ ꯃꯩ ꯊꯥꯗꯣꯛꯈꯤꯕꯗꯒꯤ ꯔꯤꯂꯤꯐ ꯀꯦꯝꯞꯇ ꯂꯩꯔꯤꯕ ꯃꯤꯑꯣꯏ ꯑꯃꯒꯤ ꯃꯊꯛꯇ ꯑꯣꯟꯈꯠꯂꯒ FIR ꯄꯥꯜꯂꯛꯈ꯭ꯔꯦ꯫ ꯑꯁꯥꯝꯒꯤ ꯀꯨꯀꯤꯁꯤꯡꯅ ꯊꯥꯗꯧꯒꯤ ꯂꯣꯟꯕꯨ ꯃꯈꯣꯏꯒꯤ ꯂꯣꯟꯅꯤ ꯍꯥꯏꯅ ꯁ꯭ꯀꯨꯜꯒꯤ ꯇꯦꯛꯁ ꯕꯨꯛꯇ ꯐꯣꯡꯂꯝꯂꯦ꯫ ꯋꯥꯊꯣꯛ ꯑꯣꯏꯔꯛꯀꯗꯧꯔꯤ꯫ ꯏꯁꯥꯒꯤ ꯂꯝꯗ ꯄꯣꯠ ꯆꯩ ꯊꯥꯕꯗ ꯑꯊꯤꯡꯕ ꯄꯤꯕꯤꯔꯛꯀꯅꯨ ꯍꯥꯏꯅ ꯑꯥꯄꯤꯜ ꯇꯧꯔꯛꯂꯤ꯫ ꯂꯣꯏꯅꯅ ꯆꯨꯔꯆꯥꯟꯄꯨꯔꯒꯤ ꯃꯐꯝ ꯀꯌꯥꯗ ꯄꯥꯛ ꯁꯟꯅ ꯑꯣꯄꯔꯦꯁꯟ ꯆꯠꯊꯕ ꯍꯧꯈ꯭ꯔꯦ꯫ ꯉꯔꯥꯡꯒꯤ ꯑꯦꯝꯕꯨꯁꯇ ꯂꯩꯈꯤꯗ꯭ꯔꯕꯁꯤꯡ ꯃꯁꯛ ꯈꯪꯕ ꯉꯝꯈ꯭ꯔꯦ꯫ ꯆꯦꯟꯅꯕ ꯃꯤꯑꯣꯏ ꯑꯃꯠꯇ ꯍꯧꯖꯤꯛ ꯐꯥꯎꯕꯒꯤ ꯑꯣꯏꯅ ꯐꯥꯒꯠꯄ ꯉꯝꯗ꯭ꯔꯤ꯫ ꯀꯨꯀꯤꯁꯤꯡꯅ ꯌꯨꯝ ꯃꯩ ꯊꯥꯗꯨꯅ ꯇꯥꯜꯂꯛꯂꯕ ꯌꯨꯝ ꯃꯩ ꯊꯥꯈꯤꯕ ꯂꯩꯇꯦ ꯍꯥꯏꯅ ꯀꯣꯔꯠꯇ ꯀꯦꯁ ꯇꯧꯔꯛꯂꯤ꯫ ꯏꯔꯥꯡ ꯂꯩꯔꯤ ꯃꯈꯩ ꯃꯤꯌꯥꯝꯒꯤ ꯄꯥꯝꯂꯤꯕ ꯂꯩꯉꯥꯛ ꯀꯩꯗꯧꯉꯩꯗꯁꯨ ꯂꯥꯛꯄ ꯑꯣꯏꯊꯣꯛꯂꯣꯏ ꯍꯥꯏꯅ ꯕꯤꯁ꯭ꯋꯖꯤꯠꯅ ꯐꯣꯡꯗꯣꯛꯈ꯭ꯔꯦ꯫ ꯃꯈꯥ ꯇꯥꯔꯛꯄꯗ ꯄꯥꯎ ꯁꯟꯗꯣꯛꯅ ꯄꯤꯖꯔꯤ꯫ ꯑꯔꯥꯝꯕꯥꯏ ꯇꯦꯡꯒꯣꯜꯒꯤ ꯂꯨꯆꯤꯡꯄꯨꯔꯦꯜ ꯀꯣꯔꯧꯉꯥꯟꯕ ꯈꯨꯃꯟꯅ ꯃꯍꯥꯛꯀꯤ ꯐꯦꯁꯕꯨꯛ ꯑꯦꯀꯥꯎꯟꯗ ꯑꯁꯨꯝꯅ ꯄꯣꯁ ꯑꯃꯨꯛ ꯇꯧꯔꯛꯂꯤ꯫ ꯁꯦꯀ꯭ꯌꯨꯔꯤꯇꯤ ꯂꯩꯔꯤꯕ ꯃꯐꯝꯗꯩ ꯑꯦꯇꯦꯛ ꯇꯧꯔꯛꯂꯦ꯫ ꯁꯦꯀ꯭ꯌꯨꯔꯤꯇꯤꯅ ꯀꯩꯝꯇ ꯇꯧꯕ ꯉꯝꯗꯦ꯫ ꯇꯧꯗꯕꯗꯩ ꯅꯠꯇ꯭ꯔꯣ ꯑꯩꯈꯣꯏꯅ ꯉꯁꯤ ꯂꯥꯟꯊꯦꯡꯅꯔꯤꯁꯦ? ꯊꯋꯥꯏ ꯀꯌꯥ ꯑꯃꯁꯨ ꯊꯥꯈ꯭ꯔꯦꯗꯅ, ꯉꯥꯛꯅꯕ ꯍꯣꯠꯅꯕꯗ ꯀꯌꯥ ꯑꯃꯁꯨ ꯖꯦꯜ ꯌꯧꯈ꯭ꯔꯦꯗꯅ꯫ ꯑꯗꯨ ꯍꯟꯖꯤꯟ ꯍꯟꯖꯤꯟ ꯂꯥꯎ ꯈꯣꯡꯂꯒ ꯀꯩ ꯀꯥꯟꯅꯗꯣꯔꯤꯒꯦ? ꯅꯣꯏ ꯂꯥꯏꯔꯤꯛ ꯍꯩꯕ ꯀꯣꯂꯣꯝꯗꯣ ꯀꯩꯗꯧꯔꯤꯒꯦ? ꯇꯧꯔꯣꯗꯅ ꯃꯊꯧꯗꯣ꯫ ꯋꯥꯔꯦꯅꯦ, ꯀꯝꯄ꯭ꯂꯦꯟꯗ ꯇꯧ ꯂꯩ꯫ ꯄꯣꯖꯤꯇꯤꯚ ꯑꯣꯏꯕ ꯈꯔꯁꯨ ꯎꯠꯂꯣꯗꯅ꯫ ꯁꯤ ꯐꯥꯎꯕꯗꯤ ꯆꯪꯁꯤꯜꯂꯦ ꯀꯥꯏꯅ ꯑꯗꯨꯁꯨ ꯉꯝꯗꯦ꯫ ꯑꯩꯈꯣꯏꯗꯇ ꯑꯣꯟꯁꯤꯟꯕꯗ ꯊꯧꯅꯥ ꯐꯕ ꯑꯣꯏ ꯇꯧꯔꯗꯅ ꯍꯥꯏꯅ ꯑꯁꯨꯝꯅ ꯅꯨꯡꯉꯥꯏꯇꯅ ꯄꯣꯁ ꯇꯧꯔꯛꯈꯤ꯫ ꯆꯨꯔꯥꯆꯥꯟꯄꯨꯔ ꯗꯤꯁꯇ꯭ꯔꯤꯛꯀꯤ K ꯃꯣꯜꯖꯥꯡ ꯈꯨꯜꯗ ꯌꯨꯅꯥꯏꯇꯦꯗ ꯀꯨꯀꯤ ꯅꯦꯁꯅꯦꯜ ꯑꯥꯔꯃꯤ, UKNAꯒꯤ ꯀꯦꯗꯔꯁꯤꯡꯅ ꯆꯠꯊꯈꯤꯕ ꯑꯦꯝꯕꯨꯁꯇ ꯂꯩꯈꯤꯗ꯭ꯔꯕ KNAꯒꯤ ꯗꯤꯄꯨꯇꯤ ꯀꯃꯥꯟꯗꯔ ꯏꯟ ꯆꯤꯐ ꯑꯃꯁꯨꯡ ꯃꯍꯥꯛꯀꯤ ꯑꯦꯁꯀꯣꯔꯠ ꯑꯅꯤ ꯑꯗꯨꯅ ꯇꯣꯡꯂꯛꯈꯤꯕ ꯀꯥꯔ ꯑꯗꯨ ꯁꯥꯁꯤꯟꯅꯕ ꯁꯦꯝꯖꯤꯟꯅꯕ ꯔꯦꯖꯤꯁꯇ꯭ꯔꯦꯁꯟ ꯅꯝꯕꯔ ꯑꯣꯏꯔꯝꯂꯦ꯫ ꯔꯤꯄꯣꯔꯠ ꯑꯃꯒꯤ ꯃꯇꯨꯡ ꯏꯟꯅ, ꯊꯧꯗꯣꯛ ꯊꯣꯛꯐꯝꯗꯒꯤ ꯐꯪꯈꯤꯕ ꯍꯣꯟꯗꯥꯏ ꯀ꯭ꯔꯦꯇꯥ MN 01 AG 19 87 ꯍꯥꯏꯔꯤꯕ ꯅꯝꯕꯔ ꯑꯗꯨ ꯃꯩꯇꯩ ꯄꯥꯉꯜ ꯑꯃꯒꯤ ꯀꯥꯔꯒꯤ ꯅꯝꯕꯔꯅꯤ꯫ ꯑꯁꯦꯡꯕ ꯀꯥꯔ ꯑꯗꯨꯒꯤ ꯃꯄꯨ ꯑꯣꯏꯔꯤꯕ ꯃꯩꯇꯩ ꯄꯥꯉꯜ ꯑꯗꯨꯒꯤ ꯀꯥꯔ ꯑꯗꯨꯗꯤ ꯃꯃꯥꯡ ꯆꯍꯤꯗ ꯌꯥꯝꯅ ꯇꯝꯊꯤꯕ ꯑꯦꯛꯁꯤꯗꯦꯟꯠꯀꯤ ꯊꯧꯗꯣꯛ ꯑꯃꯗ ꯃꯃꯥꯏ ꯃꯃꯤꯠ ꯀꯥꯏꯗꯨꯅ ꯍꯧꯖꯤꯛꯁꯨ ꯋꯥꯔꯛꯁꯣꯞꯇ ꯇꯥꯔꯒ ꯂꯩꯔꯤ꯫ ꯐꯤꯕꯝ ꯌꯥꯝꯅ ꯊꯤꯅ ꯀꯥꯔ ꯑꯗꯨ ꯁꯣꯛꯈꯤꯕ ꯃꯔꯝꯅ ꯁꯦꯝꯕꯗ ꯃꯇꯝ ꯈꯔ ꯆꯪꯒꯅꯤ ꯑꯃꯁꯨꯡ ꯁꯦꯜꯁꯨ ꯆꯪꯒꯅꯤ ꯍꯥꯏꯅ ꯈꯟꯅꯔꯒ ꯂꯩꯔꯤꯉꯩꯗ ꯒꯥꯔꯤ ꯑꯗꯨꯒ ꯆꯞ ꯃꯥꯟꯅꯕ ꯅꯝꯕꯔ ꯑꯃ ꯊꯦꯠꯂꯒ ꯆꯨꯔꯆꯥꯟꯄꯨꯔꯒꯤ ꯀꯦ ꯃꯣꯜꯖꯥꯡꯗ ꯐꯪꯂꯦ ꯍꯥꯏꯕ ꯇꯥꯕꯗ ꯑꯉꯛꯄ ꯑꯣꯏꯅꯔꯦ꯫ ꯈ꯭ꯋꯥꯏꯗꯒꯤ ꯅꯧꯅ ꯐꯪꯕ ꯄꯥꯎꯗ ꯍꯥꯏ, ꯉꯔꯥꯡ ꯑꯦꯝꯕꯨꯁ ꯇꯧꯈꯤꯕ ꯃꯐꯝ ꯑꯗꯨꯋꯥꯏꯗ ꯈꯨꯠꯂꯥꯏ ꯄꯥꯏꯕ ꯃꯁꯦꯜꯒꯤ ꯃꯔꯛꯇ ꯉꯁꯤ ꯅꯣꯡꯉꯥꯜꯂꯝꯗꯥꯏꯗ ꯑꯀꯟꯕ ꯃꯑꯣꯡꯗ ꯑꯃꯨꯛ ꯍꯟꯅ ꯅꯣꯡꯃꯩ ꯀꯥꯞꯅꯕꯒꯤ ꯊꯧꯗꯣꯛ ꯊꯣꯛꯈ꯭ꯔꯦ꯫ ꯊꯧꯗꯣꯛ ꯑꯗꯨꯒꯤ ꯇꯨꯡꯗ ꯁꯦꯟꯇ꯭ꯔꯦꯜ ꯐꯣꯔꯁ ꯑꯃꯁꯨꯡ ꯆꯨꯔꯆꯥꯟꯄꯨꯔ ꯗꯤꯁꯇ꯭ꯔꯤꯛ ꯄꯨꯂꯤꯁꯀꯤ ꯇꯤꯝ ꯑꯃ ꯆꯪꯁꯤꯟꯗꯨꯅ ꯑꯣꯄꯔꯦꯁꯟ ꯆꯠꯊꯈ꯭ꯔꯦ꯫ ꯉꯔꯥꯡꯒꯤ ꯑꯦꯝꯕꯨꯁ ꯑꯗꯨꯗ ꯌꯨꯅꯥꯏꯇꯦꯗ ꯀꯨꯀꯤ ꯅꯦꯁꯅꯦꯜ ꯑꯥꯔꯃꯤꯅ ꯆꯠꯊꯈꯤꯕꯅꯤ ꯍꯥꯏꯅ ꯆꯦꯔꯣꯜ ꯑꯃ ꯊꯣꯛꯇꯨꯅ ꯃꯌꯥꯝꯗ ꯈꯪꯍꯜꯂꯛꯈ꯭ꯔꯕꯅꯤ꯫ ꯀ꯭ꯂꯦꯝ ꯇꯧꯔꯛꯄꯒꯤ ꯆꯦꯔꯣꯜ ꯑꯗꯨꯗ ꯃꯈꯣꯏꯅ ꯃꯇꯝ ꯈꯔꯒꯤ ꯃꯃꯥꯡꯗ ꯂꯥꯂꯣꯡꯂꯨꯞ ꯑꯁꯤꯒꯤ ꯄꯕ꯭ꯂꯤꯁꯤꯇꯤ ꯁꯦꯀ꯭ꯔꯦꯇꯔꯤ ꯐꯥꯔꯒ ꯃꯤꯍꯥꯠ ꯊꯤꯅ ꯍꯥꯠꯈꯤꯕꯒꯤ ꯂꯃꯟ ꯈꯨꯝꯕꯅꯤ ꯍꯥꯏꯅꯁꯨ ꯐꯣꯡꯗꯣꯛꯈꯤꯕꯅꯤ꯫ ꯑꯦꯝꯕꯨꯁ ꯑꯗꯨꯗ ꯇꯨꯡꯗ ꯀꯅꯥꯒꯨꯝꯕꯅ ꯁꯣꯁꯤꯌꯦꯜ ꯃꯦꯗꯤꯌꯥꯗ ꯅꯠꯇ꯭ꯔꯒ ꯂꯝꯕꯤ ꯂꯝꯖꯥꯎꯗ ꯄ꯭ꯔꯣꯇꯦꯁ ꯇꯧꯔꯛꯂꯒꯗꯤ ꯃꯈꯣꯏꯒꯤ ꯃꯊꯛꯇꯁꯨ ꯈꯨꯠ ꯊꯥꯒꯅꯤ ꯍꯥꯏꯅ ꯀꯤꯍꯟꯕ ꯋꯥꯐꯝ ꯑꯃꯁꯨ ꯐꯣꯡꯗꯣꯛꯈꯤꯕ ꯂꯩꯈ꯭ꯔꯦ꯫ ꯑꯣꯏꯔꯛꯂꯤꯕ ꯐꯤꯕꯝ ꯑꯁꯤꯗ ꯃꯈꯥ ꯇꯥꯅ ꯏꯔꯥꯡ ꯂꯥꯛꯄ ꯌꯥꯔꯤ꯫ ꯀꯨꯀꯤꯒꯤ ꯌꯨꯅꯤꯌꯟ ꯇꯦꯔꯤꯇꯣꯔꯤꯒꯤ ꯃꯪꯂꯥꯟꯗ ꯅꯥꯒꯥꯁꯤꯡꯅ ꯌꯦꯠꯄ ꯍꯧꯈ꯭ꯔꯦ꯫ ꯅꯥꯒꯥꯁꯤꯡꯒꯤ ꯂꯝ ꯐꯥꯎꯔꯒ ꯖꯔꯃꯟ ꯔꯣꯗ ꯅꯠꯇ꯭ꯔꯒ ꯇꯥꯏꯒꯔ ꯔꯣꯗ ꯍꯥꯏꯕꯅꯆꯤꯡꯕ ꯂꯝ ꯁꯦꯝꯅꯕꯒꯤ ꯊꯧꯔꯥꯡ ꯈꯨꯗꯛꯇ ꯂꯦꯞꯀꯗꯕꯅꯤ ꯍꯥꯏꯅ ꯏꯁꯇꯔꯟ ꯂꯤꯌꯥꯡꯃꯩ ꯅꯥꯒꯥ ꯆꯤꯐ ꯆꯦꯌꯔꯃꯦꯟ ꯑꯦꯁꯣꯁꯤꯌꯦꯁꯟ, ELNCCAꯅ ꯐꯣꯡꯗꯣꯛꯈ꯭ꯔꯦ꯫ ꯂꯨꯞ ꯑꯁꯤꯒꯤ ꯃꯦꯗꯤꯌꯥ ꯁꯦꯜꯅ ꯊꯥꯗꯣꯛꯄ ꯆꯦꯔꯣꯜ ꯑꯃꯒꯤ ꯃꯇꯨꯡ ꯏꯟꯅ ꯍꯥꯏ, ꯀꯨꯀꯤꯁꯤꯡꯅ ꯅꯥꯒꯥꯒꯤ ꯂꯝ ꯐꯥꯎꯔꯒ ꯀꯥꯡꯄꯣꯛꯄꯤꯗꯒꯤ ꯆꯨꯔꯆꯥꯟꯄꯨꯔ ꯐꯥꯎꯕ ꯁꯝꯅꯍꯟꯅꯕ ꯖꯔꯃꯟ ꯔꯣꯗ ꯅꯠꯇ꯭ꯔꯒ ꯇꯥꯏꯒꯔ ꯔꯣꯗ ꯍꯥꯏꯕ ꯂꯝꯕꯤ ꯁꯦꯝꯅꯕꯒꯤ ꯊꯧꯔꯥꯡ ꯑꯁꯤ ꯃꯤꯅꯤꯁꯇ꯭ꯔꯤ ꯑꯣꯐ ꯍꯣꯝ ꯑꯦꯐꯤꯌꯔꯁꯅ ꯈꯨꯗꯛꯇ ꯂꯦꯞꯍꯟꯒꯗꯕꯅꯤ꯫ ꯏꯄꯥ ꯏꯄꯨꯁꯤꯡꯅ ꯊꯝꯕꯤꯔꯝꯕ ꯅꯥꯒꯥꯒꯤ ꯂꯝꯗ ꯖꯔꯃꯟ ꯔꯣꯗ ꯅꯠꯇ꯭ꯔꯒ ꯇꯥꯏꯒꯔ ꯔꯣꯗ ꯅꯠꯇ꯭ꯔꯒ ꯂꯥꯏꯑꯣꯟ ꯔꯣꯗ ꯍꯥꯏꯕ ꯑꯃꯠꯇ ꯂꯩꯔꯝꯗꯦ ꯍꯥꯏꯅ ꯄꯜꯂꯗꯨꯅ ꯆꯦꯔꯣꯜ ꯑꯁꯤꯅ ꯃꯈꯥ ꯇꯥꯅ ꯍꯥꯏ, ꯂꯦꯟ ꯔꯦꯀꯣꯔꯗꯇ ꯌꯥꯎꯗꯕ ꯈꯨꯠꯁꯦꯝꯒꯤ ꯑꯣꯏꯕ ꯂꯝꯕꯤ ꯁꯦꯝꯗꯨꯅ ꯅꯥꯒꯥꯒꯤ ꯂꯝꯗ ꯈꯣꯝꯒꯠꯄ, ꯂꯝ ꯈꯣꯞꯆꯤꯟꯕ, ꯁꯥꯒꯠꯄꯒꯤ ꯊꯧꯔꯥꯡ ꯀꯌꯥ ꯄꯥꯏꯈꯠꯂꯛꯂꯤꯕꯁꯤ ꯅꯥꯒꯥ ꯐꯨꯔꯨꯞꯄꯨ ꯑꯇꯝꯅꯅ ꯁꯤꯡꯅꯕꯅꯤ ꯍꯥꯏꯅ ꯂꯧꯐꯝ ꯊꯣꯛꯏ꯫ ꯁꯦꯝꯒꯠ ꯁꯥꯒꯠꯄꯒꯤ ꯃꯤꯡꯗ ꯏꯄꯥ ꯏꯄꯨꯁꯤꯡꯅ ꯊꯝꯕꯤꯔꯝꯕ ꯅꯥꯒꯥꯒꯤ ꯂꯝꯗ ꯂꯝꯕꯤ ꯁꯦꯝꯖꯤꯜꯂꯛꯄ ꯇꯥꯔꯕꯗꯤ ꯑꯔꯩꯕ ꯄꯥꯝꯕꯩ ꯁꯤꯖꯤꯟꯅꯗꯨꯅ ꯊꯤꯡꯅꯕ ꯍꯣꯠꯅꯔꯛꯀꯅꯤ꯫ ꯑꯁꯤꯒꯨꯝꯕ ꯊꯧꯑꯣꯡ ꯑꯁꯤꯅ ꯍꯥꯟꯅꯗꯒꯤ ꯇꯪꯗꯨ ꯂꯩꯇꯥꯕ ꯐꯤꯕꯝ ꯂꯩꯔꯛꯇ꯭ꯔꯕ ꯂꯝꯗꯝ ꯑꯁꯤꯗ ꯀꯥꯡꯂꯨꯞꯀꯤ ꯎꯡꯈꯠꯅꯔꯕ ꯊꯧꯗꯣꯛ ꯑꯃ ꯑꯃꯨꯛ ꯊꯣꯛꯂꯛꯄ ꯌꯥꯏ꯫ ꯅꯥꯒꯥ ꯃꯤꯌꯥꯝꯒꯤ ꯃꯔꯝ ꯆꯥꯕ ꯋꯥꯐꯝ ꯑꯁꯤꯕꯨ ꯊꯧꯁꯥꯗꯕ ꯇꯥꯔꯕꯗꯤ ꯃꯗꯨꯗ ꯊꯣꯛꯂꯛꯄ ꯑꯐ ꯐꯠꯇꯒꯤ ꯇꯦꯛꯆꯥꯛ ꯄꯨꯝꯅꯃꯛ ꯃꯔꯤ ꯂꯩꯅꯕꯁꯤꯡꯅ ꯄꯨꯒꯗꯕꯅꯤ꯫ ꯃꯤꯅꯤꯁꯇ꯭ꯔꯤ ꯑꯣꯐ ꯍꯣꯝ ꯑꯦꯐꯤꯌꯔꯁꯅ ꯍꯤꯔꯝ ꯑꯁꯤꯒꯤ ꯃꯇꯥꯡꯗ ꯋꯥꯈꯜ ꯃꯨꯟꯅ ꯈꯟꯊꯔꯒ ꯊꯕꯛ ꯇꯧꯕꯒꯤ ꯇꯉꯥꯏꯐꯗꯕ ꯂꯩ ꯍꯥꯏꯅ ꯄꯜꯂꯗꯨꯅ ꯆꯦꯔꯣꯜ ꯑꯁꯤꯅ ꯍꯥꯏ, ꯀꯨꯀꯤꯁꯤꯡꯅ ꯄꯥꯏꯈꯠꯂꯛꯂꯤꯕ ꯊꯧꯔꯥꯡ ꯑꯁꯤꯅ ꯑꯇꯣꯞꯄ ꯐꯨꯔꯨꯞꯀꯤ ꯂꯝ ꯈꯣꯞꯆꯤꯜꯂꯛꯄ ꯃꯔꯝꯅ ꯀꯥꯡꯂꯨꯞ ꯃꯁꯦꯜꯒꯤ ꯃꯔꯛꯇ ꯊꯣꯛꯍꯟꯅꯤꯡꯗꯕ ꯊꯧꯗꯣꯛ ꯀꯌꯥ ꯊꯣꯛꯂꯛꯄ ꯌꯥꯅ ꯂꯩꯔꯦ꯫ ꯏꯟꯗꯤꯌꯥ ꯒꯚꯔꯟꯃꯦꯟꯠꯅ ꯅꯥꯒꯥꯒꯤ ꯂꯝꯗ ꯑꯁꯤꯒꯨꯝꯕ ꯃꯈꯜꯒꯤ ꯁꯦꯝꯒꯠ ꯁꯥꯒꯠꯄꯒꯤ ꯊꯧꯔꯥꯡ ꯑꯃꯠꯇ ꯂꯧꯈꯠꯍꯜꯂꯣꯏꯗꯕꯅꯤ꯫ ꯇꯨꯡ ꯀꯣꯏꯅ ꯆꯠꯅꯕ ꯌꯥꯒꯗꯕ ꯃꯑꯣꯡꯗ ꯏꯪ ꯇꯞꯄ ꯐꯤꯕꯝ ꯂꯩꯍꯟꯅꯕꯒꯤ ꯄꯥꯟꯗꯝꯗ ꯅꯥꯒꯥꯁꯤꯡꯅ ꯅꯝꯅ ꯈꯨꯟꯗꯥꯕ ꯃꯐꯝꯁꯤꯡꯗ ꯂꯩꯔꯤꯕ ꯀꯨꯀꯤ ꯃꯤꯂꯤꯇꯦꯟꯠꯁꯤꯡꯒꯤ ꯁꯁꯄꯦꯟꯁꯟ ꯑꯣꯐ ꯑꯣꯄꯔꯦꯁꯟ ꯁꯨꯒꯤ ꯀꯦꯝꯞꯁꯤꯡꯁꯨ ꯈꯨꯗꯛꯇ ꯁꯤꯗꯣꯛꯀꯗꯕꯅꯤ꯫ ꯅꯥꯒꯥꯁꯤꯡꯅ ꯅꯝꯅ ꯈꯨꯟꯗꯥꯕ ꯃꯐꯝꯗ ꯁꯨꯒꯤ ꯀꯦꯝꯞꯁꯤꯡ ꯊꯝꯖꯤꯜꯂꯛꯄꯅ ꯏꯪ ꯇꯞꯄ ꯐꯤꯕꯝꯗ ꯆꯥꯎꯅ ꯑꯀꯥꯏꯕ ꯊꯣꯛꯍꯜꯂꯦ꯫ ꯅꯥꯒꯥ ꯐꯨꯔꯨꯞꯀꯤ ꯃꯤꯑꯣꯏꯁꯤꯡꯗ ꯆꯔꯥꯡꯅꯕ ꯄꯣꯛꯍꯟꯅꯕꯒꯤ ꯃꯆꯥꯛ ꯑꯃꯁꯨ ꯑꯣꯏꯍꯜꯂꯦ꯫ ꯏꯁꯇꯔꯟ ꯂꯤꯌꯥꯡꯃꯩꯒꯤ ꯃꯤꯌꯥꯝꯅ ꯃꯇꯝ ꯄꯨꯝꯅꯃꯛꯇ ꯏꯪ ꯇꯞꯄ ꯐꯤꯕꯝ ꯑꯃ ꯂꯩꯍꯟꯕ ꯄꯥꯝꯃꯤ꯫ ꯍꯧꯈꯤꯕ ꯆꯍꯤ 2023 ꯃꯦ 3ꯗꯒꯤ ꯊꯣꯛꯈꯤꯕ ꯀꯥꯡꯂꯨꯞꯀꯤ ꯏꯔꯥꯡ ꯑꯁꯤꯅ ꯃꯔꯝ ꯑꯣꯏꯔꯒ ꯀꯨꯀꯤꯁꯤꯡꯅ ꯃꯌꯨꯝ ꯃꯀꯩ ꯇꯨꯝꯅ ꯃꯩ ꯊꯥꯕꯤꯈꯤꯕꯗ ꯅꯠꯇꯅ ꯊꯋꯥꯏ ꯍꯤꯡꯅꯕ ꯆꯦꯜꯂꯛꯇꯨꯅ ꯍꯧꯖꯤꯛ ꯍꯧꯖꯤꯛ ꯁꯦꯛꯃꯥꯏꯒꯤ ꯔꯤꯂꯤꯐ ꯀꯦꯝꯞꯇ ꯆꯪꯖꯐꯝ ꯂꯧꯗꯨꯅ ꯀꯥꯡꯄꯣꯛꯄꯤ ꯗꯤꯁꯇ꯭ꯔꯤꯛꯀꯤ ꯖꯥꯔ ꯍꯖꯥꯔꯗꯒꯤ ꯃꯤꯑꯣꯏ ꯑꯃꯒꯤ ꯃꯊꯛꯇ ꯀꯨꯀꯤꯁꯤꯡꯅ ꯑꯣꯟꯈꯠꯂꯒ FIR ꯇꯧꯔꯛꯈ꯭ꯔꯦ꯫ ꯑꯃꯔꯣꯝꯗ ꯊꯧꯗꯣꯛ ꯑꯁꯤꯒꯤ ꯃꯥꯌꯣꯛꯇ ꯔꯤꯂꯤꯐ ꯀꯦꯝꯞ ꯑꯗꯨꯗ ꯃꯤꯌꯥꯝꯅ ꯋꯥꯀꯠ ꯃꯤꯐꯝ ꯆꯠꯊꯕꯒ ꯂꯣꯏꯅꯅ ꯍꯤꯔꯝ ꯑꯁꯤꯒꯤ ꯃꯇꯥꯡꯗ ꯃꯔꯤ ꯂꯩꯅꯕꯁꯤꯡꯅ ꯃꯔꯨꯑꯣꯏꯕ CSOꯁꯤꯡ ꯑꯃꯁꯨꯡ ꯃꯤꯌꯥꯝꯅ ꯃꯤꯠꯌꯦꯡ ꯆꯪꯕꯤꯌꯨ ꯍꯥꯏꯅ ꯚꯤꯛꯇꯤꯝ ꯑꯁꯤꯒꯤ ꯃꯥꯏꯀꯩꯗꯒꯤ ꯐꯣꯡꯗꯣꯔꯛꯂꯤ꯫ ꯊꯧꯗꯣꯛ ꯑꯁꯤꯒꯤ ꯃꯇꯥꯡꯗ ꯚꯤꯛꯇꯤꯝ ꯑꯣꯏꯔꯤꯕ ꯑꯣꯏꯅꯥꯝ ꯁꯅꯥꯊꯣꯏ ꯃꯄꯨꯔꯣꯏꯕ ꯊꯣꯏꯅ ꯐꯣꯡꯗꯣꯛꯈꯤꯕꯗ, ꯃꯍꯥꯛ ꯑꯃꯁꯨꯡ ꯃꯍꯥꯛꯀꯤ ꯏꯃꯨꯡ ꯃꯅꯨꯡ ꯑꯁꯤ ꯀꯥꯡꯄꯣꯛꯄꯤ ꯗꯤꯁꯇ꯭ꯔꯤꯛꯀꯤ ꯆꯥꯔ ꯍꯖꯥꯔ ꯃꯩꯇꯩ ꯂꯩꯀꯥꯏꯗꯒꯤ ꯂꯩꯕꯅꯤ꯫ ꯃꯈꯣꯏꯅ ꯃꯐꯝ ꯑꯗꯨꯗ ꯂꯩꯔꯛꯂꯤꯕ ꯑꯁꯤ ꯃꯄꯨꯒꯤ ꯍꯥꯛꯇꯛꯇꯒꯤ ꯂꯩꯔꯛꯂꯕꯅꯤ꯫ ꯃꯈꯣꯏꯅ ꯂꯩꯔꯛꯂꯤꯕ ꯂꯝ ꯑꯗꯨꯒꯤ ꯄꯇꯥ ꯄꯥꯏꯕꯇ ꯅꯠꯇꯅ ꯁꯥꯡꯂꯕ ꯃꯇꯝ ꯑꯁꯤ ꯈꯖꯅꯥ ꯊꯤꯗꯨꯅ ꯂꯥꯛꯈꯤꯕꯅꯤ꯫ ꯑꯗꯨꯕꯨ ꯍꯧꯈꯤꯕ ꯆꯍꯤ ꯃꯦ 3ꯗꯒꯤ ꯊꯣꯛꯈꯤꯕ ꯀꯥꯡꯂꯨꯞꯀꯤ ꯏꯔꯥꯡ ꯑꯗꯨꯅ ꯃꯔꯝ ꯑꯣꯏꯔꯒ ꯅꯨꯃꯤꯠ ꯑꯗꯨꯃꯛꯇꯗ ꯀꯨꯀꯤꯁꯤꯡꯅ ꯃꯈꯣꯏꯒꯤ ꯖꯥꯔ ꯍꯖꯥꯔ ꯃꯩꯇꯩ ꯂꯩꯀꯥꯏꯗ ꯂꯩꯕ ꯃꯌꯨꯝ ꯃꯀꯩ ꯑꯗꯨ ꯇꯨꯝꯅ ꯃꯩ ꯊꯥꯗꯣꯛꯄꯤꯈ꯭ꯔꯦ꯫ ꯂꯣꯏꯅꯅ ꯀꯨꯀꯤꯁꯤꯡꯒꯤ ꯃꯈꯨꯠꯇꯒꯤ ꯊꯋꯥꯏ ꯍꯤꯡꯅꯕ ꯂꯥꯟꯖꯦꯜꯂꯛꯂꯒ ꯍꯧꯖꯤꯛ ꯍꯧꯖꯤꯛ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕꯅꯤ꯫ ꯑꯗꯨꯕꯨ ꯀꯨꯀꯤꯁꯤꯡꯅ ꯃꯌꯨꯝ ꯃꯀꯩ ꯇꯨꯝꯅ ꯃꯩ ꯊꯥꯗꯣꯛꯄꯤꯈꯤꯕꯗ ꯅꯠꯇꯅ ꯃꯐꯝ ꯑꯗꯨꯗ ꯂꯩꯔꯤꯕ ꯃꯈꯣꯏꯒꯤ ꯌꯨꯝ ꯏꯪꯈꯣꯜꯁꯤꯡ ꯑꯗꯨ ꯃꯩ ꯊꯥꯈꯤꯕ ꯊꯧꯗꯣꯛ ꯂꯩꯇꯦ ꯍꯥꯏꯅ ꯖꯨꯟ 17ꯇ ꯀꯨꯀꯤ ꯀꯝꯃꯨꯅꯤꯇꯤꯁꯤꯡꯅ ꯃꯉꯣꯟꯗ FIR ꯑꯃ ꯐꯥꯏꯜ ꯇꯧꯔꯛꯈꯤꯕꯅꯤ꯫ ꯊꯧꯗꯣꯛ ꯑꯗꯨ ꯑꯀꯟꯕ ꯃꯑꯣꯡꯗ ꯌꯥꯅꯤꯡꯗꯦ꯫ ꯏꯪꯈꯣꯜ ꯑꯁꯤ ꯃꯈꯣꯏꯒꯤ ꯃꯄꯨꯔꯣꯏꯕꯒꯤ ꯃꯤꯡꯗ ꯂꯩꯔꯤꯕꯅꯤ, ꯃꯗꯨꯒꯤ ꯄꯇꯥꯅꯆꯤꯡꯕꯁꯨ ꯂꯣꯏꯅ ꯄꯥꯏꯔꯤ꯫ ꯃꯔꯝ ꯑꯗꯨꯅ ꯊꯧꯗꯣꯛ ꯑꯁꯤꯒꯤ ꯃꯇꯥꯡꯗ ꯄꯨꯂꯤꯁꯀꯤ ꯃꯥꯏꯀꯩꯗꯒꯤ ꯈꯔ ꯀꯨꯞꯅ ꯏꯟꯚꯦꯁꯇꯤꯒꯦꯁꯟ ꯆꯠꯊꯗꯨꯅ ꯃꯁꯤꯒꯤ ꯆꯞ ꯆꯥꯕ ꯂꯪꯂꯥ ꯂꯪꯖꯤꯟꯁꯤꯡ ꯑꯁꯤ ꯊꯤꯗꯣꯛꯄꯤꯌꯨ꯫ ꯑꯩꯉꯣꯟꯗ ꯊꯣꯛꯂꯤꯕ ꯊꯧꯗꯣꯛ ꯑꯁꯤꯅ ꯑꯔꯣꯏꯕ ꯑꯣꯏꯔꯣꯏ꯫ ꯃꯇꯨꯡ ꯇꯥꯔꯛꯄꯗ ꯀꯅꯥꯒꯨꯝꯕ ꯑꯃꯗꯁꯨ ꯊꯣꯛꯂꯛꯄ ꯌꯥꯏ꯫ ꯔꯤꯂꯤꯐ ꯀꯦꯝꯞꯇ ꯂꯩꯔꯤꯕꯁꯤꯡ ꯑꯁꯤ ꯆꯤꯡꯈꯣꯡ ꯆꯤꯡꯌꯥꯗꯒꯤ ꯂꯥꯟꯖꯦꯜꯂꯛꯂꯒ ꯂꯩꯔꯤꯕ ꯉꯥꯛꯇꯅꯤ꯫ ꯃꯈꯣꯏꯒꯤ ꯌꯨꯝ ꯏꯪꯈꯣꯜꯁꯤꯡ ꯀꯨꯀꯤꯁꯤꯡꯅ ꯇꯨꯝꯅ ꯃꯩ ꯊꯥꯗꯣꯛꯈ꯭ꯔꯒ ꯃꯐꯝꯗꯨꯗ ꯃꯈꯣꯏꯒꯤ ꯌꯨꯝ ꯏꯪꯈꯣꯜ ꯂꯩꯔꯝꯗꯦ ꯍꯥꯏꯅ ꯀꯨꯀꯤꯁꯤꯡꯅ ꯐꯣꯡꯗꯣꯛꯂꯤꯕ ꯑꯁꯤ ꯑꯩꯈꯣꯏ ꯈꯨꯗꯤꯡꯃꯛꯅ ꯌꯥꯒꯗ꯭ꯔꯥ ꯍꯥꯏꯅ ꯑꯆꯧꯕ ꯋꯥꯍꯪ ꯍꯪꯂꯛꯂꯤ꯫ ꯑꯁꯥꯝꯗ ꯀꯨꯀꯤꯁꯤꯡꯅ ꯊꯥꯗꯧꯒꯤ ꯂꯣꯟꯕꯨ ꯍꯨꯔꯥꯟꯗꯨꯅ ꯇꯦꯛꯁꯕꯨꯛꯇ ꯐꯣꯡꯂꯝꯂꯦ꯫ ꯅꯣꯃꯦꯗꯦꯠ ꯇ꯭ꯔꯥꯏꯕ ꯑꯃ ꯑꯣꯏꯔꯤꯕ ꯀꯨꯀꯤꯁꯤꯡꯅ ꯃꯁꯥꯒꯤ ꯂꯣꯟ ꯂꯩꯖꯗꯕꯅ ꯊꯥꯗꯧ ꯂꯣꯟꯕꯨ ꯀꯨꯀꯤ ꯂꯣꯟꯅꯤ ꯍꯥꯏꯅ ꯃꯤꯅꯝꯗꯨꯅ ꯑꯁꯥꯝꯗ ꯀ꯭ꯂꯥꯁ 6ꯇꯒꯤ 8 ꯐꯥꯎꯕ ꯇꯝꯅꯕ ꯇꯦꯛꯁꯕꯨꯛ ꯑꯃ ꯄꯨꯊꯣꯔꯛꯄꯗꯒꯤ ꯑꯆꯧꯕ ꯋꯥꯊꯣꯛ ꯑꯣꯏꯔꯛꯂꯦ꯫ ꯊꯧꯑꯣꯡ ꯑꯁꯤ ꯊꯥꯗꯧ ꯂꯣꯟꯕꯨ ꯍꯨꯔꯥꯜꯂꯒ ꯆꯠꯊꯈꯤꯕꯅꯤ꯫ ꯃꯗꯨꯒꯤꯗꯃꯛ ꯃꯥꯡꯖꯧꯅꯅ ꯊꯥꯗꯧ ꯀꯝꯃꯨꯅꯤꯇꯤꯗꯒꯤ ꯑꯌꯥꯕ ꯂꯧꯈꯤꯕꯁꯨ ꯂꯩꯇꯦ꯫ ꯊꯧꯑꯣꯡ ꯑꯁꯤ ꯒꯧꯍꯥꯇꯤ ꯍꯥꯏ ꯀꯣꯔꯠꯀꯤ ꯑꯣꯔꯗꯔ ꯚꯥꯏꯑꯣꯂꯦꯠ ꯇꯧꯕꯅꯤ ꯍꯥꯏꯅ ꯊꯥꯗꯧ ꯏꯟꯄꯤ ꯗꯤꯃꯥ ꯍꯁꯥꯎꯅ ꯊꯥꯗꯣꯛꯈꯤꯕ ꯆꯦꯔꯣꯜꯅ ꯈꯪꯍꯜꯂꯛꯂꯤ꯫ ꯆꯦꯔꯣꯜ ꯑꯁꯤꯅ ꯃꯈꯥ ꯇꯥꯅ ꯍꯥꯏ, ꯍꯟꯗꯛꯇ ꯑꯁꯥꯝ ꯒꯚꯔꯟꯃꯦꯟꯠꯅ ꯀꯨꯀꯤ ꯂꯦꯛꯆꯔꯔ ꯁꯣꯁꯥꯏꯇꯤ ꯑꯁꯥꯝꯅ ꯀ꯭ꯂꯥꯁ 6ꯇꯒꯤ 8 ꯐꯥꯎꯕ ꯇꯝꯅꯕ ꯐꯣꯡꯈꯤꯕ ꯇꯦꯛꯁꯕꯨꯛꯇ ꯌꯨꯝꯐꯝ ꯑꯣꯏꯔꯒ ꯀꯨꯀꯤ ꯚꯔꯅꯤꯀꯨꯂꯔ ꯂꯦꯡꯒ꯭ꯋꯦꯖ ꯑꯁꯤ ꯁꯕꯖꯦꯛ ꯑꯃ ꯑꯣꯏꯅ ꯈꯪꯍꯟꯈꯤꯕ ꯑꯃꯒ ꯃꯔꯤ ꯂꯩꯅꯅ ꯇꯦꯛꯁꯕꯨꯛ ꯑꯗꯨ ꯌꯦꯡꯁꯤꯜꯂꯨꯕꯗ ꯃꯇꯝꯗꯗꯤ ꯀꯨꯀꯤ ꯂꯣꯟꯅꯤ ꯍꯥꯏꯔꯤꯕꯁꯤꯡ ꯑꯗꯨ ꯊꯥꯗꯧꯒꯤ ꯂꯣꯜ ꯉꯥꯛꯇ ꯑꯣꯏꯔꯝꯂꯦ꯫ ꯍꯥꯏꯔꯤꯕ ꯊꯥꯗꯧ ꯂꯣꯜ ꯑꯁꯤ ꯀꯨꯀꯤ ꯂꯣꯟꯅꯤ ꯍꯥꯏꯖꯤꯟꯗꯨꯅ ꯇꯦꯛꯁꯕꯨꯛ ꯐꯣꯡꯈꯤꯕ ꯑꯗꯨꯒꯤ ꯃꯇꯥꯡꯗ ꯃꯥꯡꯖꯧꯅꯅ ꯊꯥꯗꯧ ꯀꯝꯃꯨꯅꯤꯇꯤꯗꯒꯤ ꯑꯌꯥꯕ ꯂꯧꯈꯤꯕꯁꯨ ꯂꯩꯇꯦ꯫ ꯊꯥꯗꯧ ꯂꯣꯟꯕꯨ ꯀꯨꯀꯤ ꯂꯦꯡꯒ꯭ꯋꯦꯖ ꯍꯥꯏꯅ ꯃꯤꯡ ꯊꯣꯟꯖꯤꯟꯕꯁꯤ ꯂꯣꯟ ꯍꯨꯔꯥꯟꯕ ꯑꯃꯅꯤ꯫ ꯃꯔꯝ ꯑꯗꯨꯅ ꯊꯥꯗꯧ ꯏꯟꯄꯤ ꯗꯤꯃꯥꯅ ꯊꯧꯑꯣꯡ ꯑꯁꯤ ꯑꯀꯟꯕ ꯃꯑꯣꯡꯗ ꯌꯥꯅꯤꯡꯗꯦ ꯑꯃꯁꯨꯡ ꯑꯁꯥꯝ ꯒꯚꯔꯟꯃꯦꯟꯠꯅ ꯍꯥꯏꯔꯤꯕ ꯊꯧꯑꯣꯡꯁꯤꯡ ꯑꯁꯤ ꯑꯌꯥꯕ ꯄꯤꯗꯅꯕꯁꯨ ꯈꯪꯍꯜꯂꯛꯂꯤ꯫ ꯂꯩꯕꯥꯛ ꯑꯁꯤꯗ ꯕ꯭ꯔꯤꯇꯤꯁ ꯂꯩꯉꯥꯛ ꯂꯩꯔꯤꯉꯩ ꯃꯇꯝꯗ ꯃꯤꯑꯣꯏ ꯑꯃ ꯑꯣꯏꯅ ꯃꯥꯒꯤ ꯃꯑꯣꯡ ꯃꯇꯧ ꯑꯃꯁꯨꯡ ꯀꯜꯆꯔꯒꯤ ꯊꯧꯑꯣꯡꯁꯤꯡ ꯑꯁꯤ ꯃꯥꯟꯅꯕ ꯑꯣꯏꯕꯅ ꯄꯨꯂꯞ ꯑꯣꯏꯅ ꯀꯨꯀꯤ ꯍꯥꯏꯅ ꯁꯛ ꯈꯪꯂꯝꯈꯤꯕꯅꯤ꯫ ꯑꯗꯨꯕꯨ ꯀꯨꯀꯤ ꯍꯥꯏꯔꯤꯕ ꯀꯥꯡꯕꯨ ꯑꯁꯤꯗꯤ ꯃꯁꯥꯒꯤ ꯂꯣꯜ ꯂꯩꯖꯗꯦ ꯑꯃꯁꯨꯡ ꯏꯊꯅꯤꯛ ꯃꯃꯤꯡ ꯑꯃꯁꯨ ꯅꯠꯇꯦ꯫ ꯃꯔꯝ ꯑꯗꯨꯅ ꯀꯨꯀꯤ ꯑꯁꯤ ꯂꯣꯜ ꯑꯃ ꯑꯣꯏꯅ ꯁꯛꯈꯪꯕ ꯍꯥꯏꯕꯁꯤ ꯃꯔꯝ ꯆꯥꯗꯦ꯫ ꯑꯁꯥꯝ ꯒꯚꯔꯟꯃꯦꯟꯠꯀꯤ ꯃꯥꯏꯀꯩꯗꯒꯤ ꯊꯥꯗꯧ ꯂꯣꯟꯕꯨ ꯀꯨꯀꯤ ꯂꯣꯟ ꯍꯥꯏꯅ ꯂꯥꯎꯊꯣꯛꯄꯁꯤ ꯌꯥꯝꯅ ꯆꯨꯝꯗꯕ ꯑꯃꯅꯤ꯫ ꯊꯥꯗꯧ ꯂꯣꯟ ꯑꯣꯏꯅ ꯁꯛꯈꯪꯒꯗꯕꯅꯤ꯫ 1940ꯗꯒꯤ ꯍꯧꯗꯨꯅ ꯃꯅꯤꯄꯨꯔꯗ ꯊꯥꯗꯧ ꯀꯝꯃꯨꯅꯤꯇꯤꯒꯤ ꯑꯌꯥꯕ ꯌꯥꯎꯗꯅ ꯊꯥꯗꯧ ꯂꯣꯟ ꯑꯁꯤ ꯀꯨꯀꯤꯒꯤ ꯂꯣꯟ ꯑꯣꯏꯅ ꯁꯛꯈꯪꯅꯕꯒꯤ ꯄ꯭ꯔꯣꯁꯦꯁ ꯆꯠꯊꯗꯨꯅ ꯂꯥꯛꯈꯤꯕꯅꯤ꯫ ꯑꯗꯨꯕꯨ ꯍꯤꯔꯝ ꯑꯁꯤꯒ ꯃꯔꯤ ꯂꯩꯅꯅ ꯒꯨꯋꯥꯍꯥꯇꯤ ꯍꯥꯏ ꯀꯣꯔꯠꯅ ꯇꯥꯈꯤꯕ ꯑꯣꯔꯗꯔ ꯑꯃꯒꯤ ꯃꯇꯨꯡ ꯏꯟꯅ ꯊꯥꯗꯧ ꯄꯥꯎ ꯂꯤꯇꯔꯦꯆꯔ ꯁꯣꯁꯥꯏꯇꯤ ꯑꯃꯁꯨꯡ ꯀꯨꯀꯤ ꯂꯤꯇꯔꯦꯆꯔ ꯁꯣꯁꯥꯏꯇꯤ ꯑꯅꯤꯒꯤ ꯑꯦꯛꯁꯄꯔꯠ ꯕꯣꯗꯤꯁꯤꯡꯅ ꯌꯦꯡꯁꯤꯜꯂꯨꯕ ꯃꯇꯨꯡꯗ ꯊꯥ 6ꯀꯤ ꯃꯇꯨꯡꯗ ꯃꯁꯤꯒꯤ ꯔꯤꯄꯣꯔꯠ ꯑꯃ ꯒꯚꯔꯟꯃꯦꯟꯠꯇ ꯁꯕꯃꯤꯠ ꯇꯧꯔꯒ ꯃꯗꯨꯒꯤ ꯃꯇꯨꯡ ꯏꯟꯅ ꯋꯥꯔꯦꯞ ꯂꯧꯅꯕ ꯈꯪꯍꯟꯈꯤꯕ ꯂꯩꯈ꯭ꯔꯕꯅꯤ꯫ ꯂꯣꯏꯅꯅ 1996ꯇ ꯃꯥꯔꯆ 15ꯗ ꯒꯚꯔꯟꯃꯦꯟꯠ ꯑꯣꯐ ꯃꯅꯤꯄꯨꯔꯒꯤ ꯃꯥꯏꯀꯩꯗꯒꯤ ꯂꯣꯜ ꯑꯁꯤ ꯊꯥꯗꯧ ꯀꯨꯀꯤ ꯍꯥꯏꯅ ꯈꯪꯅꯒꯅꯤ ꯍꯥꯏꯅ ꯑꯣꯔꯗꯔ ꯏꯁꯨ ꯇꯧꯈ꯭ꯔꯕꯅꯤ꯫ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯔꯤꯕ ꯁꯦꯔꯥꯝ ꯇꯥꯡꯈꯨꯜ ꯚꯤꯂꯦꯖꯀꯤ ꯂꯝ ꯑꯁꯤꯕꯨ ꯂꯥꯡꯃꯩꯊꯦꯛꯀꯤ ꯂꯝꯅꯤ ꯍꯥꯏꯔꯛꯄ ꯑꯃꯗꯤ ꯏꯁꯥꯒꯤ ꯂꯝꯗ ꯄꯣꯠ ꯆꯩ ꯊꯥꯕꯗ ꯑꯊꯤꯡꯕ ꯄꯤꯔꯛꯄꯁꯤ ꯌꯥꯝꯅ ꯂꯥꯏꯕꯛ ꯊꯤꯕꯅꯤ ꯍꯥꯏꯅ ꯁꯦꯔꯥꯝ ꯇꯥꯡꯈꯨꯜ ꯗꯤꯕꯂꯞꯃꯦꯟꯠ ꯑꯣꯊꯣꯔꯤꯇꯤꯒꯤ ꯁꯦꯀ꯭ꯔꯦꯇꯔꯤ ꯆꯤꯡꯊꯨꯡ ꯀꯤꯁꯟꯅ ꯐꯣꯡꯗꯣꯛꯂꯛꯂꯤ꯫ ꯁꯦꯔꯥꯝ ꯇꯥꯡꯈꯨꯜ ꯚꯤꯂꯦꯖꯀꯤ ꯅꯤꯡꯊꯧꯒꯤ ꯌꯨꯝꯗ ꯄꯥꯡꯊꯣꯛꯄ ꯄꯥꯎꯃꯤꯁꯤꯡꯒ ꯎꯅꯕ ꯑꯃꯗ ꯃꯍꯥꯛꯅ ꯃꯈꯥ ꯇꯥꯅ ꯍꯥꯏ, ꯂꯥꯡꯃꯩꯊꯦꯛꯀꯤ ꯅꯣꯡꯄꯣꯛ ꯅꯤꯡꯊꯧ ꯄꯥꯟꯊꯣꯏꯕꯤ ꯂꯥꯏ ꯊꯧꯒꯜ ꯂꯨꯞꯅ ꯁꯦꯔꯥꯝ ꯆꯤꯡꯒꯤ ꯂꯣꯛꯆꯥꯎꯕꯨ ꯂꯥꯡꯃꯩꯊꯦꯛ ꯂꯣꯛꯆꯥꯎ ꯍꯥꯏꯅ ꯂꯣꯀꯦꯜ ꯃꯦꯗꯤꯌꯥꯁꯤꯡꯗ ꯐꯣꯡꯗꯣꯛꯄ ꯑꯃꯗꯤ ꯂꯩꯉꯥꯛꯀꯤ ꯑꯦꯒ꯭ꯔꯤꯀꯜꯆꯔ ꯂꯣꯏꯁꯪꯒꯤ ꯃꯈꯥꯗ ꯏꯁꯥꯒꯤ ꯏꯔꯝꯗꯝꯗ ꯑꯣꯏꯜ ꯄꯥꯝ ꯊꯥꯅꯕ ꯊꯧꯔꯥꯡ ꯇꯧꯖꯕ ꯑꯁꯤꯗ ꯂꯥꯡꯃꯩꯊꯦꯛꯀꯤ ꯂꯝꯅꯤ, ꯆꯪꯕ ꯌꯥꯔꯣꯏ ꯍꯥꯏꯅ ꯐꯣꯡꯗꯣꯔꯛꯄ ꯑꯁꯤ ꯌꯥꯅꯤꯡꯗꯦ, ꯃꯔꯤ ꯂꯩꯅꯕꯁꯤꯡꯅ ꯊꯤꯒꯠꯄꯤꯌꯨ ꯍꯥꯏꯔꯛꯂꯤ꯫ ꯃꯍꯥꯛꯅ ꯃꯈꯥ ꯇꯥꯅ ꯍꯥꯏ, ꯁꯦꯔꯥꯝ ꯈꯨꯜ ꯑꯁꯤ ꯄꯇꯥ ꯃꯦꯞ ꯂꯩꯖꯕ ꯑꯃꯗꯤ ꯂꯩꯉꯥꯛꯇ ꯍꯤꯜ ꯇꯦꯛꯁ ꯊꯤꯗꯨꯅ ꯁꯦꯇꯜꯃꯦꯟꯠꯒꯤ ꯑꯌꯥꯕ ꯄꯤꯗꯨꯅ ꯃꯇꯝ ꯀꯌꯥꯒꯤ ꯃꯃꯥꯡꯗꯒꯤ ꯈꯨꯟꯗꯥꯗꯨꯅ ꯂꯩꯔꯛꯄꯅꯤ꯫ ꯀꯨꯝꯖꯥ 1946ꯇ ꯒꯦꯖꯦꯠ ꯅꯣꯇꯤꯁ ꯊꯣꯛꯄꯗ ꯁꯦꯔꯥꯝ ꯇꯥꯡꯈꯨꯜ ꯚꯤꯂꯦꯖ ꯑꯁꯤꯁꯨ ꯌꯥꯎꯗꯨꯅ ꯃꯅꯤꯄꯨꯔ ꯂꯩꯉꯥꯛꯅ ꯈꯨꯜ ꯑꯃ ꯂꯩꯔꯦ ꯍꯥꯏꯕꯒꯤ ꯑꯌꯥꯕ ꯄꯤꯕꯤꯗꯨꯅ ꯂꯩꯔꯤꯕꯅꯤ ꯍꯥꯏꯔꯗꯨꯅ ꯃꯅꯤꯄꯨꯔꯗ ꯇꯪꯗꯨ ꯂꯩꯇꯥꯗꯕ ꯐꯤꯕꯝ ꯑꯃ ꯂꯩꯔꯤꯉꯩ ꯆꯩꯔꯛ ꯑꯁꯤꯗ ꯄ꯭ꯔꯣꯕ꯭ꯂꯦꯝ ꯑꯃ ꯑꯃꯨꯛ ꯊꯣꯛꯍꯟꯕ ꯍꯥꯏꯕꯁꯤ ꯁꯦꯔꯥꯝꯒꯤ ꯄ꯭ꯔꯖꯥꯁꯤꯡꯅ ꯄꯥꯝꯗꯦ꯫ ꯑꯦꯒ꯭ꯔꯤꯀꯜꯆꯔ ꯂꯣꯏꯁꯪꯅ ꯑꯣꯏꯜ ꯄꯥꯝ ꯊꯥꯅꯕꯒꯤꯗꯃꯛꯇ ꯅꯣꯇꯤꯁ ꯊꯣꯛꯂꯛꯄ ꯑꯃꯗꯤ ꯂꯧꯃꯤꯁꯤꯡꯅ ꯃꯁꯤꯒꯤ ꯀꯥꯟꯅꯕ ꯑꯁꯤ ꯂꯧꯕꯤꯌꯨ ꯍꯥꯏꯔꯛꯄꯗꯒꯤ ꯑꯩꯈꯣꯏꯒꯤ ꯂꯝ ꯑꯁꯤꯗꯁꯨ ꯀꯥꯟꯅꯕ ꯑꯗꯨ ꯂꯧꯅꯕ ꯍꯣꯠꯅꯖꯔꯤ꯫ ꯏꯁꯥꯒꯤ ꯂꯝꯗ ꯏꯁꯥꯅ ꯄꯣꯠ ꯆꯩ ꯊꯥꯕ ꯃꯇꯝꯗ ꯂꯥꯡꯃꯩꯊꯦꯛ ꯈꯨꯜꯒꯤ ꯃꯤꯑꯣꯏ ꯈꯔꯅ ꯊꯥꯕ ꯌꯥꯔꯣꯏ, ꯂꯝ ꯀꯣꯏꯕ ꯌꯥꯔꯣꯏ ꯑꯃꯗꯤ ꯆꯪꯕ ꯌꯥꯔꯣꯏ ꯍꯥꯏꯅ ꯑꯊꯤꯡꯕ ꯄꯤꯔꯛꯄ ꯑꯁꯤ ꯌꯥꯝꯅ ꯅꯨꯡꯉꯥꯏꯇꯦ ꯍꯥꯏꯔꯛꯂꯤ꯫ ꯉꯔꯥꯡ ꯅꯨꯡꯊꯤꯜ ꯄꯨꯡ 1ꯔꯣꯝ ꯇꯥꯕ ꯃꯇꯝꯗ ꯆꯨꯔꯥꯆꯥꯟꯄꯨꯔ ꯗꯤꯁꯇ꯭ꯔꯤꯛꯀꯤ ꯀꯦꯜ ꯃꯣꯟꯖꯥꯡ ꯚꯤꯂꯦꯖ UKNAꯒꯤ ꯂꯥꯟꯃꯤꯁꯤꯡꯅ ꯆꯠꯊꯈꯤꯕ ꯑꯦꯝꯕꯨꯁꯇ KNAꯒꯤ ꯗꯤꯄꯨꯇꯤ ꯀꯃꯥꯟꯗꯔ ꯏꯟ ꯆꯤꯐ ꯑꯣꯏꯕ ꯊꯦꯟꯈꯣꯊꯥꯡ ꯑꯦꯂꯥꯏꯁ ꯊꯥꯄꯤ, ꯆꯍꯤ 48, ꯑꯃꯗꯤ ꯅꯨꯄꯤ ꯑꯃ ꯌꯥꯎꯅ ꯃꯤꯑꯣꯏ ꯃꯔꯤ ꯂꯩꯈꯤꯗꯕ ꯊꯧꯗꯣꯛ ꯑꯗꯨ ꯊꯣꯛꯈ꯭ꯔꯕ ꯃꯇꯨꯡ, ꯂꯩꯉꯥꯛꯀꯤ ꯃꯥꯏꯀꯩꯗꯒꯤ ꯂꯧꯈꯠꯂꯛꯄ ꯆꯦꯛꯁꯤꯟ ꯊꯧꯔꯥꯡꯒꯤ ꯁꯔꯨꯛ ꯑꯃ ꯑꯣꯏꯅ ꯉꯔꯥꯡꯗꯒꯤ ꯍꯧꯅ ꯆꯨꯔꯥꯆꯥꯟꯄꯨꯔ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯁꯦꯀ꯭ꯌꯨꯔꯤꯇꯤ ꯐꯣꯔꯁꯁꯤꯡꯅ ꯄꯥꯛ ꯁꯟꯅ ꯑꯣꯄꯔꯦꯁꯟ ꯆꯠꯊꯕ ꯍꯧꯈ꯭ꯔꯦ꯫ ꯑꯗꯨꯕꯨ ꯍꯧꯖꯤꯛ ꯐꯥꯎꯕꯒꯤ ꯑꯣꯏꯅꯗꯤ ꯊꯧꯗꯣꯛ ꯑꯗꯨꯗ ꯆꯦꯟꯅꯕ ꯃꯤꯑꯣꯏꯁꯤꯡ ꯐꯥꯒꯠꯄ ꯑꯃꯠꯇ ꯉꯝꯗꯅ ꯂꯩꯔꯤ꯫ ꯑꯃꯔꯣꯝꯗ, ꯉꯔꯥꯡꯒꯤ ꯊꯧꯗꯣꯛ ꯑꯗꯨꯗ ꯂꯩꯈꯤꯗ꯭ꯔꯕ ꯃꯤꯑꯣꯏ ꯃꯔꯤ ꯑꯗꯨ ꯃꯁꯛ ꯃꯃꯤꯡ ꯈꯪꯗꯣꯛꯄ ꯉꯝꯈꯤꯕꯒ ꯂꯣꯏꯅꯅ ꯑꯁꯤꯕ ꯍꯛꯆꯥꯡꯁꯤꯡ ꯆꯨꯔꯥꯆꯥꯟꯄꯨꯔ ꯗꯤꯁꯇ꯭ꯔꯤꯛ ꯍꯣꯁꯄꯤꯇꯥꯜꯗꯒꯤ ꯃꯤꯔꯦꯜꯁꯪꯗ ꯄꯣꯁꯠꯃꯣꯔꯇꯦꯝ ꯇꯧꯈ꯭ꯔꯦ꯫ ꯃꯁꯛ ꯈꯪꯕ ꯉꯝꯈ꯭ꯔꯕ ꯃꯤꯑꯣꯏꯁꯤꯡ ꯑꯗꯨꯗꯤ ꯀꯨꯏꯇꯦ ꯚꯤꯂꯦꯖꯇꯒꯤ ꯐꯜꯍꯤꯡ, ꯆꯍꯤ 72, ꯃꯥꯜꯇꯦꯖꯥꯡꯗꯒꯤ ꯊꯦꯟꯈꯣꯊꯥꯡ ꯑꯦꯂꯥꯏꯁ ꯊꯥꯄꯤ, ꯆꯍꯤ 48, ꯁꯩꯇꯦꯡꯗꯒꯤ ꯁꯩꯈꯣꯒꯤꯟ ꯑꯦꯂꯥꯏꯁ ꯍꯥꯏꯂꯤꯡ, ꯆꯍꯤ 35, ꯑꯃꯗꯤ ꯆꯦꯡꯀꯣꯠ ꯚꯤꯂꯦꯖꯇꯒꯤ ꯂꯦꯡꯉꯣꯡꯍꯥꯎ, ꯆꯍꯤ 35 ꯀꯧꯏ꯫ ꯊꯧꯗꯣꯛ ꯑꯗꯨꯗ ꯑꯀꯥꯏ ꯑꯇꯣꯏ ꯊꯣꯛꯈ꯭ꯔꯕ ꯍꯨꯟꯗꯥꯏ ꯀ꯭ꯔꯦꯇꯥ ꯀꯥꯔ ꯄꯨꯂꯤꯁꯅ ꯊꯧꯗꯣꯛ ꯊꯣꯛꯐꯝꯗꯒꯤ ꯂꯧꯈꯠꯈ꯭ꯔꯕꯁꯨ, ꯄꯨꯂꯤꯁ ꯁ꯭ꯇꯦꯁꯟꯗ ꯊꯝꯕꯒꯤ ꯃꯍꯨꯠꯇ ꯃꯤꯑꯣꯏ ꯈꯔꯅ ꯀꯥꯔ ꯋꯥꯁ ꯑꯃꯗ ꯒꯥꯔꯤ ꯆꯥꯝꯊꯣꯛꯄꯒꯤ ꯚꯤꯗꯤꯑꯣ ꯑꯃ ꯁꯣꯁꯤꯌꯦꯜ ꯃꯤꯗꯤꯌꯥꯗ ꯄꯥꯛ ꯁꯟꯅ ꯁꯟꯗꯣꯔꯛꯄꯗꯒꯤ ꯃꯤꯌꯥꯝꯅ ꯑꯉꯛꯄ ꯄꯣꯛꯂꯛꯈ꯭ꯔꯦ꯫ ꯀꯥꯔ ꯑꯗꯨ ꯆꯥꯝꯊꯣꯛꯈ꯭ꯔꯕꯗꯤ ꯀꯦꯁ ꯑꯗꯨꯒꯤ ꯂꯪꯂꯥ ꯂꯪꯖꯤꯟ ꯊꯤꯗꯣꯛꯅꯕ ꯍꯣꯠꯅꯕꯗ ꯆꯥꯎꯅ ꯑꯍꯣꯕ ꯂꯩꯔꯒꯅꯤ ꯍꯥꯏꯅꯁꯨ ꯄ꯭ꯔꯖꯥ ꯁꯦꯛꯁꯟ ꯀꯌꯥꯗꯒꯤ ꯐꯣꯡꯗꯣꯛꯅꯔꯛꯂꯤ꯫ ꯆꯩꯔꯛ ꯑꯁꯤꯗ ꯂꯩꯉꯥꯛꯀ ꯁꯁꯄꯦꯟꯁꯟ ꯑꯣꯐ ꯑꯣꯄꯔꯦꯁꯟꯁꯨ ꯆꯠꯅꯔꯤꯕ ꯀꯨꯀꯤ ꯂꯥꯜꯍꯧꯂꯨꯞ ꯌꯨꯅꯥꯏꯇꯦꯗ ꯀꯨꯀꯤ ꯅꯦꯁꯅꯦꯜ ꯑꯥꯔꯃꯤ, UKNAꯅ ꯉꯔꯥꯡ ꯆꯨꯔꯥꯆꯥꯟꯄꯨꯔꯒꯤ ꯃꯣꯜꯖꯥꯡ ꯚꯤꯂꯦꯖꯀꯤ ꯑꯦꯝꯕꯨꯁ ꯑꯗꯨ ꯂꯨꯞ ꯑꯁꯤꯒꯤ ꯂꯥꯟꯃꯤꯁꯤꯡꯅ ꯆꯠꯊꯈꯤꯕꯅꯤ ꯍꯥꯏꯅ ꯂꯨꯞ ꯑꯁꯤꯒꯤ ꯏꯟꯐꯣꯔꯃꯦꯁꯟ ꯑꯦꯟ ꯄꯕ꯭ꯂꯤꯁꯤꯇꯤ ꯗꯤꯄꯥꯔꯠꯃꯦꯟꯠꯅ ꯃꯦꯗꯤꯌꯥꯗ ꯊꯥꯗꯣꯛꯄ ꯆꯦꯔꯣꯜ ꯑꯃꯅ ꯈꯪꯍꯜꯂꯛꯈ꯭ꯔꯕꯅꯤ꯫ ꯆꯦꯔꯣꯜ ꯑꯗꯨꯅ ꯃꯈꯥ ꯇꯥꯅ ꯈꯪꯍꯜꯂꯛꯈꯤꯕꯗ, ꯂꯩꯈꯤꯗ꯭ꯔꯕ ꯃꯤꯑꯣꯏ ꯃꯔꯤ ꯑꯗꯨꯒꯤ ꯃꯅꯨꯡꯗ ꯑꯍꯨꯝꯗꯤ ꯂꯩꯉꯥꯛꯀꯁꯨ ꯆꯠꯅꯔꯤꯕ ꯀꯨꯀꯤ ꯅꯦꯁꯅꯦꯜ ꯑꯣꯔꯒꯅꯥꯏꯖꯦꯁꯟ, UKN, ꯉꯥꯛꯄꯤꯒꯅꯤ, KNAꯒꯤ ꯑꯥꯔꯝ ꯋꯤꯡ ꯑꯣꯏꯔꯤꯕ ꯀꯨꯀꯤ ꯅꯦꯁꯅꯦꯜ ꯑꯥꯔꯃꯤ, KNOꯒꯤ ꯃꯤꯑꯣꯏꯁꯤꯡꯅꯤ꯫ ꯑꯗꯨꯒ ꯅꯨꯄꯤ ꯑꯗꯨꯅ ꯃꯤꯆꯝꯅꯤ꯫ ꯂꯩꯈꯤꯗ꯭ꯔꯕ KNAꯒꯤ ꯃꯤꯑꯣꯏ ꯑꯍꯨꯝꯒꯤ ꯃꯅꯨꯡꯗ KNO, KNAꯒꯤ ꯗꯤꯄꯨꯇꯤ ꯀꯃꯥꯟꯗꯔ ꯏꯟ ꯆꯤꯐ ꯊꯦꯡꯈꯊꯥꯡ ꯍꯥꯎꯀꯤꯞ ꯑꯦꯂꯥꯏꯁ ꯊꯥꯄꯤ, ꯆꯍꯤ 48, UKAꯅ ꯆꯩꯔꯥꯛ ꯄꯤꯈꯤꯕꯅꯤ꯫ ꯃꯍꯥꯛꯅ LAꯒꯤ ꯂꯤꯗꯔ ꯇꯥꯃꯤꯟ ꯏꯟꯇꯔ ꯑꯃꯗꯤ ꯑꯣꯔꯒꯅꯥꯏꯖꯦꯁꯟꯒꯤ PRO ꯁꯥꯠꯈꯣꯍꯥꯎꯕꯨ ꯍꯥꯠꯈꯤꯕꯗ ꯅꯠꯇꯅ ꯆꯝꯖꯔꯕ ꯀꯨꯀꯤꯒꯤ ꯃꯤꯑꯣꯏ 30 ꯔꯣꯝꯁꯨ ꯍꯥꯠꯈꯤ ꯍꯥꯏꯅꯁꯨ ꯃꯔꯥꯜ ꯁꯤꯔꯛꯈꯤꯕꯅꯤ꯫ ꯀꯨꯀꯤꯁꯤꯡꯅ ꯌꯨꯝ ꯃꯩ ꯊꯥꯈꯤꯕ ꯂꯩꯇꯦ ꯍꯥꯏꯅ ꯀꯣꯔꯠꯇ ꯀꯦꯁ ꯇꯧꯔꯛꯂꯤꯕ ꯑꯁꯤ ꯂꯩꯉꯥꯛꯀꯤ ꯃꯤꯠꯌꯦꯡ ꯆꯪꯕꯤꯌꯨ ꯍꯥꯏꯅ IDP ꯑꯣꯏꯅꯥꯝ ꯁꯅꯥꯊꯣꯏꯅ ꯐꯣꯡꯗꯣꯛꯈ꯭ꯔꯦ꯫ ꯏꯝꯐꯥꯜ ꯋꯦꯁꯀꯤ ꯃꯅꯨꯡ ꯆꯟꯅ ꯂꯩꯕ ꯈꯨꯔꯈꯨꯜ ꯃꯥꯟꯗꯞ ꯌꯨꯝꯐꯝꯗ ꯍꯥꯡꯂꯤꯕ ꯔꯤꯂꯤꯐ ꯀꯦꯝꯞꯇ ꯄꯥꯡꯊꯣꯛꯄ ꯄꯥꯎꯒꯤ ꯃꯤꯐꯝ ꯑꯃꯗ ꯑꯣꯏꯅꯥꯝ ꯁꯅꯥꯊꯣꯏꯅ ꯋꯥꯐꯝ ꯑꯁꯤ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯀꯨꯝꯖꯥ 2023 ꯃꯦ 3ꯗ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯂꯩꯔꯤꯕ ꯖꯥꯔ ꯍꯖꯥꯔ ꯃꯩꯇꯩ ꯈꯨꯜꯗ ꯂꯩꯕ ꯌꯨꯝ ꯃꯩꯁꯤꯡ ꯀꯨꯀꯤꯁꯤꯡꯅ ꯇꯨꯝꯅ ꯃꯩ ꯊꯥꯗꯣꯛꯈꯤꯕꯗꯒꯤ ꯃꯐꯝ ꯑꯁꯤꯗꯒꯤ ꯂꯥꯟꯖꯦꯟꯅꯔꯛꯇꯨꯅ ꯂꯩꯔꯛꯈꯤꯕꯅꯤ꯫ ꯖꯥꯔ ꯍꯖꯥꯔ ꯃꯩꯇꯩ ꯈꯨꯜꯗ ꯂꯩꯔꯝꯕ ꯃꯍꯥꯛꯀꯤ ꯌꯨꯝ ꯑꯗꯨ ꯄꯇꯥ ꯄꯥꯏꯕ ꯌꯨꯝꯐꯝꯅꯤ ꯑꯃꯗꯤ ꯃꯍꯥꯛ ꯃꯁꯥꯃꯛ ꯑꯃꯗꯤ ꯃꯍꯥꯛꯀꯤ ꯃꯄꯨꯔꯣꯏꯕ ꯑꯣꯏꯅꯥꯝ ꯊꯣꯏꯊꯣꯏꯕ ꯃꯐꯝ ꯑꯗꯨꯗꯒꯤ ꯚꯣꯇꯔ ꯀꯥꯔꯗ ꯑꯃꯗꯤ ꯑꯥꯙꯥꯔ ꯀꯥꯔꯗ ꯄꯥꯏꯕꯒ ꯂꯣꯏꯅꯅ ꯏꯪꯈꯣꯜꯒꯤ ꯈꯖꯅꯥ ꯊꯤꯕꯒꯤ ꯔꯤꯁꯤꯞꯁꯨ ꯂꯩꯔꯤ꯫ ꯃꯁꯤꯗ ꯀꯨꯀꯤ ꯈꯔꯅ ꯃꯍꯥꯛꯀꯤ ꯌꯨꯝ ꯏꯪꯈꯣꯜ ꯖꯥꯔ ꯍꯖꯥꯔ ꯃꯩꯇꯩ ꯈꯨꯜꯗ ꯂꯩꯔꯝꯗꯦ, ꯃꯩ ꯊꯥꯈꯤꯕ ꯂꯩꯇꯦ ꯍꯥꯏꯔꯛꯈꯤꯕꯅꯤ꯫ ꯁ꯭ꯇꯦꯠ ꯑꯁꯤꯒꯤ ꯃꯤꯌꯥꯝꯅ ꯃꯤꯌꯥꯝꯒꯤ ꯃꯤꯍꯨꯠꯁꯤꯡꯅ ꯁꯦꯝꯕ ꯂꯩꯉꯥꯛ ꯑꯃ ꯂꯩꯍꯟꯕ ꯄꯥꯝꯂꯕꯁꯨ, ꯍꯥꯏꯔꯤꯕ ꯂꯩꯉꯥꯛ ꯑꯗꯨ ꯂꯥꯛꯄ ꯑꯣꯏꯊꯣꯛꯂꯔꯣꯏ꯫ ꯂꯝꯗꯝ ꯑꯁꯤꯗ ꯇꯪꯗꯨ ꯂꯩꯇꯥꯕ ꯐꯤꯕꯝ ꯑꯃ ꯂꯥꯛꯂꯕ ꯃꯇꯝ ꯈꯛꯇꯗ ꯃꯤꯌꯥꯝꯅ ꯄꯥꯝꯂꯤꯕ ꯑꯗꯨ ꯑꯣꯏꯊꯣꯛꯀꯅꯤ ꯍꯥꯏꯅ ꯊꯣꯡꯖꯨ ꯀꯦꯟꯗ꯭ꯔꯒꯤ MLA Th ꯕꯤꯁ꯭ꯋꯖꯤꯠꯅ ꯐꯣꯡꯗꯣꯛꯈ꯭ꯔꯦ꯫ ꯃꯅꯤꯄꯨꯔ ꯁ꯭ꯇꯦꯠ ꯕꯦꯗꯃꯤꯟꯇꯟ ꯑꯦꯁꯣꯁꯤꯌꯦꯁꯟꯅ ꯁꯤꯟꯗꯨꯅ DM university ꯀꯦꯝꯄꯁꯇ ꯄꯥꯡꯊꯣꯛꯄ ꯊꯧꯔꯝ ꯑꯃꯒꯤ ꯁꯥꯏꯗꯂꯥꯏꯟꯗ ꯄꯥꯎꯃꯤꯁꯤꯡꯒ ꯎꯅꯕ ꯑꯃꯗ MLAꯅ ꯋꯥꯐꯝ ꯑꯁꯤ ꯐꯣꯡꯗꯣꯛꯈꯤꯕꯅꯤ꯫ ꯎꯅꯕ ꯑꯗꯨꯗ ꯄꯥꯎꯃꯤꯁꯤꯡꯒꯤ ꯃꯥꯏꯀꯩꯗꯒꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯑꯊꯤꯡꯕ ꯑꯃ ꯂꯩꯕꯗꯒꯤ ꯍꯧꯖꯤꯛ ꯐꯥꯎꯕ ꯁ꯭ꯇꯦꯠ ꯑꯁꯤꯗ BJPꯅ ꯂꯨꯆꯤꯡꯕ ꯂꯩꯉꯥꯛ ꯑꯃ ꯁꯦꯝꯕ ꯉꯝꯗꯕꯅꯤ ꯍꯥꯏꯕ ꯋꯥꯐꯝ ꯑꯃ ꯂꯥꯛꯂꯤꯕꯁꯤ ꯀꯌꯥꯝ ꯌꯥꯝꯅ ꯆꯨꯝꯕꯅꯣ ꯍꯥꯏꯅ ꯍꯪꯕꯗ MLA ꯕꯤꯁ꯭ꯋꯖꯤꯠꯅ ꯃꯈꯥ ꯇꯥꯅ ꯍꯥꯏꯈꯤꯕꯗ, ꯋꯥꯐꯝ ꯑꯗꯨ ꯀꯌꯥꯝ ꯌꯥꯝꯅ ꯆꯨꯝꯕꯅꯣ, ꯀꯅꯥꯗ ꯍꯥꯏꯈꯤꯕꯅꯣ, ꯋꯥꯐꯝ ꯑꯗꯨꯒꯤ ꯁꯣꯔꯁ ꯀꯌꯥꯝ ꯆꯨꯝꯂꯤꯕꯅꯣ ꯍꯥꯏꯕ ꯑꯁꯤ ꯍꯪꯅꯤꯡꯉꯥꯏ ꯑꯣꯏꯔꯤ꯫ ꯑꯗꯨꯒꯨꯝꯕ ꯋꯥꯐꯝꯁꯤꯡ ꯑꯗꯨꯒꯤ ꯃꯇꯥꯡꯗ ꯃꯍꯥꯛꯀꯤ ꯅꯣꯂꯦꯖ ꯀꯔꯤ ꯑꯃꯠꯇ ꯂꯩꯇꯦ꯫ ꯍꯋꯥꯗ ꯌꯨꯝꯐꯝ ꯑꯣꯏꯕ ꯄꯥꯎꯗ ꯊꯥꯖꯕ ꯑꯆꯨꯝꯕ ꯑꯣꯏꯒꯅꯤ ꯍꯥꯏꯕꯗ ꯊꯥꯖꯗꯦ꯫ ꯁ꯭ꯇꯦꯠ ꯑꯁꯤꯒꯤ ꯌꯥꯝꯅ ꯂꯨꯕ ꯇꯥꯡꯀꯛ ꯑꯃ ꯑꯣꯏꯔꯤꯕꯅꯤ꯫ ꯍꯧꯖꯤꯛ ꯆꯍꯤ 2023ꯒꯤ ꯃꯦ 3ꯗꯒꯤ ꯊꯣꯛꯈꯤꯕ ꯂꯥꯏꯕꯛ ꯊꯤꯕ ꯊꯧꯗꯣꯛ ꯑꯗꯨ ꯑꯃꯨꯛ ꯍꯟꯅ ꯊꯣꯛꯇꯅꯕ ꯁꯦꯟꯇꯔꯒꯤ ꯃꯥꯏꯀꯩꯗꯒꯤ ꯑꯉꯝꯕ ꯊꯥꯛꯇ ꯍꯣꯠꯅꯔꯤ ꯍꯥꯏꯕꯁꯤ ꯑꯩꯈꯣꯏ ꯄꯨꯝꯕꯅ ꯈꯪꯂꯕ ꯋꯥꯐꯝꯅꯤ꯫ ꯍꯥꯟꯅꯒꯤ ꯑꯃꯠꯇ ꯑꯣꯏꯕ ꯇꯪꯗꯨ ꯂꯩꯇꯥꯕ ꯄꯨꯟꯁꯤ ꯑꯗꯨ ꯍꯟꯖꯤꯜꯂꯛꯅꯕ ꯍꯣꯠꯅꯕꯗ ꯑꯩꯈꯣꯏ ꯄꯨꯝꯕꯅ ꯊꯧꯗꯥꯡ ꯂꯧꯃꯤꯟꯅꯕ ꯆꯪꯏ꯫ ꯑꯩꯈꯣꯏ ꯄꯨꯟꯅ ꯄꯨꯛꯆꯦꯜ ꯁꯦꯡꯅ ꯍꯣꯠꯅꯃꯤꯟꯅꯔꯕ ꯈꯛꯇꯗ ꯂꯝꯗꯝ ꯑꯁꯤꯗ ꯁꯥꯟꯇꯤ ꯄꯨꯔꯛꯄ ꯉꯝꯒꯅꯤ꯫ ꯃꯍꯥꯛꯀꯤ ꯋꯥꯈꯜꯂꯣꯟꯗꯗꯤ ꯂꯝꯗꯝ ꯑꯁꯤꯗ ꯇꯪꯗꯨ ꯂꯩꯇꯥꯕ ꯑꯃ ꯄꯨꯔꯛꯂꯕ ꯈꯛꯇꯗ ꯃꯤꯌꯥꯝꯅ ꯄꯥꯝꯂꯤꯕ ꯄꯣꯄꯨꯂꯔ ꯒꯚꯔꯟꯃꯦꯟꯠ ꯑꯗꯨ ꯂꯥꯛꯄ ꯑꯣꯏꯊꯣꯛꯀꯅꯤ꯫ ꯇꯪꯗꯨ ꯂꯩꯇꯥꯕ ꯐꯤꯕꯝ ꯄꯨꯔꯛꯇ꯭ꯔꯤꯕ ꯐꯥꯎꯕꯗꯤ ꯃꯤꯌꯥꯝꯒꯤ ꯄꯥꯝꯂꯤꯕ ꯑꯗꯨ ꯑꯣꯏꯊꯣꯛꯄ ꯋꯥꯒꯅꯤ ꯍꯥꯏꯅ ꯐꯣꯡꯗꯣꯛꯈ꯭ꯔꯦ꯫ ꯃꯅꯤꯄꯨꯔꯗ ꯆꯠꯀꯅꯤ ꯍꯥꯏꯅ ꯇꯣꯉꯥ ꯁꯟꯗꯣꯛꯂꯝꯂꯒ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯃꯅꯤꯄꯨꯔꯒꯤ ꯏꯁꯨ ꯅꯥꯊꯩꯔꯝꯂꯒ ꯆꯦꯟꯈ꯭ꯔꯦ ꯍꯥꯏꯅ ꯀꯪꯒ꯭ꯔꯦꯁꯅ ꯐꯣꯡꯗꯣꯔꯛꯂꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔꯗ ꯆꯠꯀꯅꯤ ꯍꯥꯏꯅ ꯇꯣꯉꯥ ꯁꯟꯗꯣꯛꯂꯝꯂꯒ ꯃꯅꯤꯄꯨꯔꯒꯤ ꯏꯁꯨ ꯑꯁꯤ ꯅꯥꯊꯩꯗꯨꯅ ꯃꯍꯥꯛꯀꯤ ꯍꯩꯅꯕꯤ ꯃꯄꯥꯟ ꯂꯝꯗ ꯀꯣꯏꯗꯨꯅ ꯄꯪꯆꯠꯇ ꯆꯠꯂꯒ ꯂꯩꯊꯣꯛꯄꯒꯤ ꯊꯧꯑꯣꯡ ꯑꯃꯨꯛ ꯆꯠꯊꯕ ꯍꯧꯔꯛꯂꯦ ꯍꯥꯏꯅ ꯀꯪꯒ꯭ꯔꯦꯁꯀꯤ ꯖꯦꯅꯦꯔꯦꯜ ꯁꯦꯀ꯭ꯔꯦꯇꯔꯤ ꯀꯝꯃꯨꯅꯤꯀꯦꯁꯟ ꯖꯣꯏꯔꯥꯝ ꯔꯥꯃꯦꯁꯅ ꯑꯦꯛꯁꯇ ꯊꯥꯒꯠꯄ ꯄꯣꯁꯠ ꯑꯃꯗ ꯃꯔꯥꯜ ꯁꯤꯈ꯭ꯔꯦ꯫ ꯖꯣꯏꯔꯥꯝ ꯔꯥꯃꯦꯁꯀꯤ ꯄꯣꯁꯠ ꯑꯗꯨꯗ ꯂꯝ ꯀꯣꯏꯅ ꯀꯣꯏꯕꯅ ꯐ꯭ꯂꯥꯏꯠ ꯇꯣꯏꯅ ꯇꯣꯡꯒꯟꯕ PM ꯃꯣꯗꯤꯅ ꯍꯌꯦꯡꯗꯒꯤ ꯍꯧꯗꯨꯅ ꯇꯣꯉꯥꯟ ꯇꯣꯉꯥꯟꯕ ꯅꯦꯁꯅꯦꯜ ꯃꯉꯥꯒꯤ ꯈꯣꯡꯆꯠ ꯑꯃ ꯍꯧꯔꯒꯅꯤ꯫ ꯃꯍꯥꯛꯀꯤ ꯈꯣꯡꯆꯠ ꯑꯁꯤꯅ ꯃꯅꯤꯄꯨꯔꯒꯤ ꯍꯧꯖꯤꯛ ꯑꯣꯏꯔꯤꯕ ꯐꯤꯕꯝ, USꯀꯤ ꯄ꯭ꯔꯁꯤꯗꯦꯟꯠ ꯗꯣꯅꯥꯜꯗ ꯇ꯭ꯔꯝꯞꯀꯤ ꯏꯟꯗꯤꯌꯥ ꯑꯃꯁꯨꯡ ꯄꯥꯀꯤꯁꯇꯥꯟ ꯁꯤꯖꯐꯥꯌꯔ ꯇꯧꯅꯕꯒꯤ ꯋꯥꯐꯝ ꯑꯃꯗꯤ ꯗꯤꯐꯦꯟꯁ ꯑꯣꯐꯤꯁꯤꯌꯦꯜꯁꯤꯡꯅ ꯏꯟꯗꯤꯌꯥꯟ ꯐꯣꯔꯁꯦꯁꯁꯤꯡ ꯁꯥꯐꯔ ꯇꯧꯍꯜꯂꯤꯕ ꯑꯁꯤ ꯄ꯭ꯔꯥꯏꯝ ꯃꯤꯅꯤꯁꯇꯔ ꯃꯣꯗꯤꯒꯤ ꯑꯣꯄꯔꯦꯁꯟ ꯁꯤꯟꯗꯨꯔꯗ ꯂꯧꯈꯤꯕ ꯗꯤꯁꯤꯖꯟ ꯑꯗꯨꯅꯅꯤ ꯍꯥꯏꯅ ꯐꯣꯡꯗꯣꯔꯛꯈꯤꯕ ꯋꯥꯐꯝꯁꯤꯡ ꯑꯁꯤ ꯅꯥꯊꯩꯔꯝꯂꯒ ꯉꯁꯤꯗꯒꯤ ꯍꯧꯅ ꯅꯦꯁꯟ ꯃꯉꯥꯗ ꯆꯠꯅꯕꯒꯤ ꯁꯦꯝ ꯁꯥꯈ꯭ꯔꯦ꯫ PM ꯃꯣꯗꯤꯒꯤ ꯈꯣꯡꯆꯠ ꯑꯗꯨꯗ ꯕ꯭ꯔꯥꯖꯤꯜꯗ ꯄꯥꯡꯊꯣꯛꯀꯗꯧꯔꯤꯕ ꯕ꯭ꯔꯤꯛꯁ ꯁꯃꯤꯠ ꯌꯥꯎꯒꯅꯤ ꯍꯥꯏꯔꯤ꯫ ꯇꯦꯂꯪꯒꯅꯥꯗ ꯐꯦꯛꯇꯔꯤ ꯄꯣꯈꯥꯏꯕꯗ 42 ꯁꯤꯔꯦ, ꯀꯌꯥ ꯑꯃ ꯁꯣꯛꯂꯦ, ꯑꯁꯤꯕ ꯃꯁꯤꯡ ꯍꯦꯟꯒꯠꯂꯛꯄ ꯌꯥꯅ ꯂꯩꯔꯤ꯫ ꯇꯦꯂꯪꯒꯅꯥꯒꯤ ꯁꯪꯒꯔꯦꯗꯤ ꯗꯤꯁꯇ꯭ꯔꯤꯛꯇ ꯂꯩꯕ ꯐꯦꯛꯇꯔꯤ ꯑꯃꯗ ꯄꯣꯈꯥꯏꯕꯒꯤ ꯊꯧꯗꯣꯛꯇ ꯌꯥꯝꯗ꯭ꯔꯕꯗ ꯃꯤꯑꯣꯏ 42 ꯁꯤꯔꯦ ꯑꯃꯗꯤ ꯑꯇꯣꯞꯄ ꯀꯌꯥꯅ ꯑꯁꯣꯛ ꯑꯄꯟ ꯅꯪꯂꯦ꯫ ꯍꯥꯏꯗ꯭ꯔꯕꯥꯗꯇꯒꯤ ꯀꯤꯂꯣꯃꯤꯇꯔ 50 ꯔꯣꯝ ꯂꯥꯞꯅ ꯄꯥꯟꯁꯃꯤꯂꯔꯝ ꯏꯟꯗꯁꯇ꯭ꯔꯤꯌꯦꯜ ꯑꯦꯔꯤꯌꯥꯗ ꯂꯩꯕ ꯁꯤꯒꯥꯁ꯭ꯔꯤ ꯏꯟꯗꯁꯇ꯭ꯔꯤ ꯂꯤꯃꯤꯇꯦꯗꯇ ꯊꯣꯛꯈꯤꯕ ꯄꯣꯈꯥꯏꯕꯒꯤ ꯊꯧꯗꯣꯛ ꯑꯗꯨꯗ ꯃꯔꯝ ꯑꯣꯏꯔꯒ ꯃꯊꯣꯜ ꯑꯍꯨꯝ ꯋꯥꯡꯕ ꯕꯤꯜꯗꯤꯡ ꯑꯃ ꯅꯤꯡꯈꯥꯏꯈꯤ꯫ ꯊꯧꯗꯣꯛ ꯊꯣꯛꯐꯝꯗ ꯔꯦꯁꯀ꯭ꯌꯨ ꯇꯤꯝꯁꯤꯡ ꯆꯪꯁꯤꯟꯗꯨꯅ ꯍꯧꯖꯤꯛꯁꯨ ꯃꯤ ꯀꯟꯕ ꯑꯃꯁꯨꯡ ꯃꯇꯦꯡ ꯄꯥꯡꯕꯒꯤ ꯊꯕꯛ ꯂꯦꯞꯇꯅ ꯆꯠꯊꯔꯤ꯫ ꯑꯣꯐꯤꯁꯤꯌꯦꯜꯁꯤꯡꯒꯤ ꯔꯤꯄꯣꯔꯠꯀꯤ ꯃꯇꯨꯡ ꯏꯟꯅ, ꯑꯁꯤꯕ ꯃꯤꯒꯤ ꯃꯁꯤꯡ ꯍꯦꯟꯒꯠꯂꯛꯄ ꯌꯥꯏ ꯍꯥꯏꯅ ꯊꯥꯖꯅꯔꯤ꯫ ꯍꯧꯖꯤꯛ ꯐꯥꯎꯕꯒꯤ ꯑꯣꯏꯅ ꯑꯁꯤꯕ ꯍꯛꯆꯥꯡ 42 ꯐꯪꯕ ꯉꯝꯂꯦ꯫ ꯃꯇꯧ ꯀꯔꯝꯅ ꯍꯤꯗꯥꯛ ꯂꯥꯡꯊꯛ ꯁꯨꯡꯐꯝ ꯐꯦꯛꯇꯔꯤ ꯑꯗꯨ ꯃꯇꯧ ꯀꯔꯝꯅ ꯄꯣꯈꯥꯏꯔꯛꯈꯤꯕꯅꯣ ꯍꯥꯏꯕ ꯆꯞ ꯆꯥꯅ ꯈꯪꯗꯣꯛꯅꯕ ꯇꯦꯂꯪꯒꯅꯥ ꯂꯩꯉꯥꯛꯅ ꯀꯃꯤꯇꯤ ꯑꯃ ꯁꯦꯝꯗꯨꯅ ꯊꯤꯖꯤꯟꯕ ꯍꯧꯈ꯭ꯔꯦ꯫ ꯑꯔꯣꯏꯕ ꯄꯥꯎꯗ, ꯅꯨꯄꯤ ꯃꯆꯥ ꯑꯃ ꯏꯀꯥꯏ ꯈꯨꯝꯅꯕ ꯃꯥꯡꯍꯟꯈꯤꯕꯒꯤ ꯃꯔꯥꯜꯗ ꯅꯨꯄꯥ ꯑꯃ ꯀꯣꯔꯠꯅ ꯀꯟꯚꯤꯛꯁ ꯄꯤꯈ꯭ꯔꯦ꯫ ꯆꯍꯤ ꯅꯧꯔꯤꯕꯤ ꯅꯨꯄꯤ ꯃꯆꯥ ꯑꯃꯕꯨ ꯏꯀꯥꯏ ꯈꯨꯝꯅꯕ ꯃꯥꯡꯍꯟꯈꯤꯕꯒꯤ ꯊꯧꯗꯣꯛ ꯑꯃꯗ ꯄꯨꯂꯤꯁꯅ ꯂꯧꯈꯠꯂꯛꯄ ꯀꯦꯁꯀꯤ ꯋꯥꯌꯦꯜ ꯆꯠꯊꯔꯛꯄꯗ ꯃꯤꯑꯣꯏ ꯑꯃ ꯀꯣꯔꯠꯅ ꯃꯔꯥꯜ ꯂꯩꯔꯦ ꯍꯥꯏꯅ ꯂꯥꯎꯊꯣꯛꯇꯨꯅ ꯖꯨꯗꯤꯁꯤꯌꯦꯜ ꯀꯁꯇꯗꯤꯗ ꯊꯥꯖꯤꯟꯈ꯭ꯔꯦ꯫ ꯂꯝꯐꯦꯜꯗ ꯂꯩꯕ Fast Track Special Court Number 2ꯒꯤ ꯃꯅꯤꯄꯨꯔꯒꯤ ꯖꯖ ꯇꯣꯅꯦꯜ ꯃꯩꯇꯩꯒꯤ ꯀꯣꯔꯠꯅ ꯉꯔꯥꯡ ꯖꯨꯟꯒꯤ ꯇꯥꯡ 30ꯗ ꯃꯔꯥꯜ ꯂꯩꯔꯦ ꯍꯥꯏꯅ ꯂꯥꯎꯊꯣꯛꯈꯤꯕ ꯃꯤꯑꯣꯏ ꯑꯗꯨ ꯍꯨꯏꯗ꯭ꯔꯣꯝ ꯑꯃꯨꯁꯅꯥ ꯑꯄꯣꯛꯄ H ꯀꯂꯥꯆꯟꯗ꯭ꯔ ꯁꯤꯡ ꯀꯧꯏ ꯍꯥꯏꯔꯤ꯫ ꯏꯝꯐꯥꯜ ꯏꯁꯀꯤ ꯂꯝꯂꯥꯏ ꯄꯨꯂꯤꯁ ꯁ꯭ꯇꯦꯁꯟꯅ ꯀꯣꯟꯕ ꯅꯨꯡꯒꯣꯏ ꯃꯈꯥ ꯂꯩꯀꯥꯏꯗꯒꯤꯅꯤ꯫ ꯅꯨꯄꯤ ꯃꯆꯥ ꯑꯗꯨꯕꯨ ꯅꯝꯖꯥ ꯅꯝꯊꯦꯛꯅꯈꯤꯕ ꯃꯇꯝ ꯑꯗꯨꯗ ꯑꯃꯨꯁꯅꯥꯒꯤ ꯆꯍꯤ ꯑꯁꯤ 33ꯅꯤ, ꯑꯗꯨꯒ ꯃꯔꯥꯜ ꯂꯩꯔꯦ ꯍꯥꯏꯅ ꯉꯔꯥꯡ ꯂꯥꯎꯊꯣꯛꯈꯤꯕ ꯃꯇꯝ ꯑꯁꯤꯗ ꯃꯍꯥꯛꯀꯤ ꯃꯁꯥꯒꯤ ꯆꯍꯤ 53 ꯁꯨꯔꯦ ꯍꯥꯏꯔꯤ꯫ ꯀꯨꯝꯖꯥ 2018ꯒꯤ ꯃꯥꯔꯆ 7ꯇ ꯊꯣꯛꯈꯤꯕ ꯊꯧꯗꯣꯛ ꯑꯗꯨꯒꯤ ꯃꯇꯥꯡꯗ ꯚꯤꯛꯇꯤꯝꯒꯤ ꯑꯄꯣꯛꯄꯤꯅ ꯏꯝꯐꯥꯜ ꯏꯁꯀꯤ ꯋꯨꯃꯦꯟ ꯄꯨꯂꯤꯁ ꯁ꯭ꯇꯦꯁꯟꯗ ꯋꯥꯀꯠꯂꯛꯈꯤꯕꯒꯤ ꯃꯇꯨꯡ ꯏꯟꯅ, ꯄꯨꯂꯤꯁꯅ ꯄꯣꯛꯁꯣ ꯑꯦꯛꯀꯤ ꯁꯦꯛꯁꯟ 6ꯀꯤ ꯃꯈꯥꯗ FIR case number 080403/2018 ꯑꯃ ꯂꯧꯈꯠꯈꯤ꯫ ꯆꯦꯟꯅꯔꯤꯕ ꯑꯃꯨꯁꯅꯥ 2018ꯒꯤ ꯃꯥꯔꯆ 9ꯗ ꯄꯨꯂꯤꯁꯅ ꯐꯥꯒꯠꯂꯕ ꯃꯇꯨꯡ, ꯃꯍꯥꯛꯀꯤ ꯃꯊꯛꯇ ꯏꯟꯚꯦꯁꯇꯤꯒꯦꯁꯟ ꯆꯠꯊꯗꯨꯅ ꯄ꯭ꯔꯥꯏꯃꯥ ꯐꯦꯁꯤ ꯏꯟꯚꯦꯁꯇꯤꯒꯦꯁꯟꯁꯤꯡ ꯂꯣꯏꯅꯅ IOꯅ ꯑꯦꯀ꯭ꯌꯨꯁ ꯑꯃꯨꯁꯅꯥꯒꯤ ꯃꯊꯛꯇ ꯄꯣꯛꯁꯣ ꯑꯦꯛꯀꯤ ꯇꯣꯉꯥꯟ ꯇꯣꯉꯥꯟꯕ ꯁꯦꯛꯁꯟꯁꯤꯡꯒꯤ ꯃꯈꯥꯗ ꯀꯣꯔꯠꯇ ꯆꯥꯔꯖ ꯁꯤꯠ ꯊꯥꯒꯠꯂꯛꯈꯤꯕꯅꯤ꯫ ꯀꯦꯁ ꯑꯁꯤꯒꯤ ꯃꯈꯥ ꯇꯥꯕ ꯇ꯭ꯔꯥꯌꯦꯜꯁꯤꯡ ꯐꯥꯁ ꯇ꯭ꯔꯦꯛ ꯀꯣꯔꯠ ꯄꯣꯛꯁꯣꯗ ꯇ꯭ꯔꯥꯟꯁꯐꯔ ꯇꯧꯔꯛꯇꯨꯅ ꯍꯥꯏꯔꯤꯕ ꯀꯣꯔꯠ ꯑꯁꯤꯅ Special Trial POCSO Case Number 14 of 2019 7 2020 ꯂꯧꯈꯠꯇꯨꯅ ꯇ꯭ꯔꯥꯌꯦꯜ ꯆꯠꯊꯕ ꯍꯧꯈꯤꯕꯅꯤ꯫